This program is brought to you by Lamjingba Jewellery. Good quality is our priority. ꯈꯨꯔꯨꯝꯖꯔꯤ꯫ Times of Manipur, ꯇꯣꯝ ꯇꯤꯚꯤꯒꯤ The Morning Talk, Raising the Voice ꯃꯤꯠꯌꯦꯡ ꯇꯥꯕꯤꯔꯤꯕ ꯈ꯭ꯋꯥꯏ ꯄꯨꯝꯅꯃꯛꯄꯨ ꯑꯍꯥꯟꯕꯃꯛꯇꯗ ꯇꯔꯥꯝꯅ ꯑꯣꯛꯆꯔꯤ꯫ ꯉꯁꯤ ꯏꯝꯐꯥꯜꯗ ꯐꯣꯡꯕ ꯇꯣꯉꯥꯟ ꯇꯣꯉꯥꯟꯕ ꯄꯥꯎꯆꯦꯁꯤꯡꯒꯤ ꯑꯍꯥꯟꯕ ꯂꯩꯃꯥꯏꯗ ꯀꯔꯤ ꯀꯔꯝꯕ ꯄꯥꯎꯅ ꯃꯄꯨꯡ ꯑꯣꯏꯅ ꯌꯥꯎꯕꯒꯦ ꯍꯥꯏꯕꯗꯨ ꯄꯨꯝꯅꯃꯛꯀꯤ ꯃꯐꯝꯗ ꯊꯝꯖꯔꯤ꯫ ꯑꯍꯥꯟꯕꯗ ꯍꯨꯌꯦꯟ ꯂꯥꯟꯄꯥꯎ꯫ ꯅꯔꯦꯟꯗ꯭ꯔ ꯃꯣꯗꯤꯒꯤ ꯂꯩꯉꯥꯛ ꯅꯨꯃꯤꯠ 200ꯅꯤ ꯃꯄꯨꯡ ꯐꯥꯔꯦ ꯍꯥꯏꯕ ꯄꯥꯎ ꯑꯁꯤ ꯑꯩꯈꯣꯏꯒꯤ ꯍꯨꯌꯦꯟ ꯂꯥꯟꯄꯥꯎꯗ ꯌꯥꯎꯔꯤ꯫ ꯑꯇꯣꯞꯄ ꯄꯥꯎ ꯑꯃꯗꯅ ꯁꯉꯥꯏ ꯐꯦꯁꯇꯤꯚꯦꯜ ꯅꯨꯃꯤꯠ 7ꯅꯤ ꯈꯛꯇꯪ ꯄꯥꯡꯊꯣꯛꯀꯗꯧꯔꯤ, ꯇꯨꯔꯤꯁꯁꯤꯡꯅ ꯐꯦꯁꯇꯤꯚꯦꯜ ꯑꯁꯤ ꯌꯥꯎꯕ ꯂꯥꯛꯄ ꯃꯇꯝꯗ ꯍꯦꯟꯅ ꯈꯨꯗꯣꯡ ꯆꯥꯍꯜꯂꯒꯅꯤ ꯍꯥꯏꯕ ꯑꯩꯈꯣꯏ ꯇꯨꯔꯤꯖꯝ ꯗꯥꯏꯔꯦꯛꯇꯔ W ꯏꯕꯣꯍꯜꯒꯤ ꯑꯩꯈꯣꯏꯒꯤ ꯋꯥꯐꯝ ꯑꯩꯈꯣꯏ ꯀꯣꯠ ꯇꯧꯗꯨꯅ ꯐꯣꯡꯂꯤ꯫ ꯑꯇꯣꯞꯄ ꯄꯥꯎ ꯑꯃꯗꯅ SDDCMꯅ ꯔꯦꯜꯋꯦꯒꯤ ꯑꯣꯐꯤꯁ ꯁꯣ ꯂꯣꯟꯁꯤꯟꯈ꯭ꯔꯦ, ꯊꯧꯃꯤ 19 ꯄꯨꯂꯤꯁꯅ ꯐꯥꯖꯤꯟꯈ꯭ꯔꯦ ꯍꯥꯏꯕ ꯄꯥꯎ ꯑꯁꯤꯁꯨ ꯍꯨꯌꯦꯟ ꯂꯥꯟꯄꯥꯎꯒꯤ ꯄꯥꯎꯒꯤ ꯃꯄꯨꯡ ꯑꯣꯏꯕ ꯄꯥꯎ ꯑꯣꯏꯔꯤ꯫ ꯑꯃꯔꯣꯝꯗ ꯃꯅꯤꯄꯨꯔ CSR conclave 2019 ꯄꯥꯡꯊꯣꯛꯈ꯭ꯔꯦ꯫ ꯃꯅꯤꯄꯨꯔꯗ CSR ꯏꯟꯚꯦꯁꯠꯃꯦꯟꯠꯀꯤ ꯃꯇꯥꯡꯗ ꯀꯣꯔꯄꯣꯔꯦꯠ ꯕꯣꯗꯤ ꯑꯃꯗꯤ ꯑꯣꯐꯤꯁꯥꯔꯁꯤꯡꯒꯤ ꯃꯔꯛꯇ ꯏꯟꯇꯔꯦꯛꯠ ꯇꯧꯅꯕꯒꯤ ꯇꯥꯟꯖꯥ ꯐꯪꯂꯦ ꯍꯥꯏꯕ ꯃꯅꯤꯄꯨꯔ ꯒꯚꯔꯅꯔꯒꯤ ꯋꯥꯐꯝ ꯑꯁꯤꯅ ꯍꯨꯌꯦꯟ ꯂꯥꯟꯄꯥꯎꯒꯤ ꯃꯄꯨꯡ ꯑꯣꯏꯕ ꯄꯥꯎ ꯑꯣꯏꯔꯤ꯫ ꯃꯊꯪꯗ ꯏꯆꯦꯜ ꯑꯦꯛꯁꯄ꯭ꯔꯦꯁ꯫ ꯑꯋꯥꯡ ꯅꯣꯡꯄꯣꯛꯇ ꯑꯍꯥꯟꯕ ꯑꯣꯏꯅ ꯃꯅꯤꯄꯨꯔꯅ ꯌꯨꯝꯕꯨ ꯑꯣꯏꯗꯨꯅ CSR conclave ꯄꯥꯡꯊꯣꯛꯈ꯭ꯔꯦ꯫ ꯃꯅꯤꯄꯨꯔꯒꯤ ꯂꯣ ꯑꯦꯟ ꯑꯣꯔꯗꯔꯒꯤ ꯐꯤꯕꯝ ꯁꯤꯡꯊꯥꯅꯤꯡꯉꯥꯏ ꯑꯣꯏꯅ ꯐꯒꯠꯂꯦ꯫ ꯏꯟꯚꯦꯁꯇꯔꯁꯤꯡ ꯃꯅꯤꯄꯨꯔꯗ ꯂꯥꯛꯄꯗ ꯇꯔꯥꯝꯅ ꯑꯣꯛꯂꯤ ꯍꯥꯏꯕ ꯆꯤꯐ ꯃꯤꯅꯤꯁꯇꯔ N ꯕꯤꯔꯦꯟꯒꯤ ꯋꯥꯐꯝ ꯀꯣꯠ ꯇꯧꯗꯨꯅ ꯐꯣꯡꯂꯦ꯫ ꯑꯇꯣꯞꯄ ꯄꯥꯎ ꯑꯃꯗꯅ ꯋꯥꯔꯀꯤꯡ ꯖꯔꯅꯦꯂꯤꯁ ꯄꯦꯟꯁꯟ ꯁ꯭ꯀꯤꯝꯗ ꯑꯦꯄ꯭ꯂꯤꯀꯥꯟ 98 ꯑꯌꯥꯕ ꯄꯤꯈ꯭ꯔꯦ꯫ ꯖꯔꯅꯦꯂꯤꯁꯁꯤꯡꯒꯤ ꯀꯣꯔꯄꯁ ꯐꯟꯗꯒꯤ ꯁꯦꯟꯗꯣꯏꯗꯒꯤ ꯍꯧꯖꯤꯛ ꯐꯥꯎꯕꯗ ꯂꯨꯄꯥ ꯂꯥꯈ 17 ꯁꯤꯖꯤꯟꯅꯈ꯭ꯔꯦ ꯍꯥꯏꯕ IPR minister ꯕꯤꯁ꯭ꯋꯖꯤꯠꯀꯤ ꯋꯥꯐꯝ ꯀꯣꯠ ꯇꯧꯗꯨꯅ ꯐꯣꯡꯂꯤ꯫ ꯑꯇꯣꯞꯄ ꯄꯥꯎ ꯑꯃꯗꯅ SDDCMꯅ ꯔꯦꯜꯋꯦ ꯂꯥꯏꯟ ꯁꯦꯝꯕꯒꯤ ꯊꯕꯛ ꯊꯤꯡꯖꯤꯟꯈ꯭ꯔꯦ, ꯂꯨꯞꯀꯤ ꯊꯧꯃꯤ 18 ꯄꯨꯂꯤꯁꯅ ꯐꯥꯖꯤꯜꯂꯨꯔꯦ ꯍꯥꯏꯕ ꯄꯥꯎ ꯑꯁꯤꯅ ꯏꯆꯦꯜ ꯑꯦꯛꯁꯄ꯭ꯔꯦꯁꯀꯤ ꯃꯄꯨꯡ ꯑꯣꯏꯕ ꯄꯥꯎ ꯑꯣꯏꯔꯤ꯫ ꯃꯊꯪꯗ ꯄꯣꯛꯅꯐꯝ ꯃꯅꯤꯄꯨꯔ CSR conclave ꯄꯥꯡꯊꯣꯛꯈ꯭ꯔꯦ꯫ ꯍꯤꯔꯝ ꯀꯌꯥꯗ ꯄꯣꯇꯦꯟꯁꯤꯌꯦꯜ ꯂꯩꯕ ꯁ꯭ꯇꯦꯠ ꯑꯁꯤꯗ ꯏꯟꯚꯦꯁꯇꯔꯁꯤꯡꯅ ꯐꯟ ꯊꯥꯗꯕꯤꯌꯨ ꯍꯥꯏꯕ ꯆꯤꯐ ꯃꯤꯅꯤꯁꯇꯔ N ꯕꯤꯔꯦꯟꯒꯤ ꯋꯥꯐꯝ ꯀꯣꯠ ꯇꯧꯗꯨꯅ ꯐꯣꯡꯂꯦ꯫ ꯑꯇꯣꯞꯄ ꯄꯥꯎ ꯑꯃꯗꯅ ꯕꯦꯕꯤꯁꯅꯥ ꯃꯤꯁꯤ CMꯒꯤ ꯋꯥꯐꯝ ꯅꯨꯃꯤꯠ 10ꯅꯤꯒꯤ ꯃꯅꯨꯡꯗ ꯊꯕꯛꯇ ꯑꯣꯟꯊꯣꯛꯇ꯭ꯔꯕꯗꯤ ꯈꯣꯡꯖꯪ ꯍꯦꯟꯅ ꯀꯟꯁꯤꯜꯂꯒꯅꯤ, JACꯒꯤ ꯋꯥꯐꯝ ꯀꯣꯠ ꯇꯧꯗꯨꯅ ꯐꯣꯡꯂꯤ꯫ ꯑꯇꯣꯞꯄ ꯄꯥꯎ ꯑꯃꯗꯅ ꯃꯩꯇꯩ ꯃꯤꯇꯩ ST ꯗꯤꯃꯥꯟ, ꯔꯦꯜꯋꯦ ꯑꯣꯐꯤꯁꯇ ꯔꯦꯜꯋꯦꯒꯤ ꯊꯕꯛ ꯊꯤꯡꯂꯨꯕ ꯀꯃꯤꯇꯤꯒꯤ ꯊꯧꯄꯨꯕꯁꯤꯡ ꯌꯥꯎꯅ ꯃꯤꯑꯣꯏ 19 ꯐꯥꯔꯨꯔꯦ ꯍꯥꯏꯕ ꯄꯥꯎ ꯑꯁꯤꯅ ꯄꯣꯛꯅꯐꯝ ꯄꯥꯎꯒꯤ ꯃꯄꯨꯡ ꯑꯣꯏꯕ ꯄꯥꯎ ꯑꯣꯏꯔꯤ꯫ ꯃꯊꯪꯗ ꯁꯅꯥ ꯂꯩꯄꯥꯛ꯫ ꯆꯤꯐ ꯃꯤꯅꯤꯁꯇꯔꯅ ꯃꯥꯎ ꯀꯩꯊꯦꯜ ꯁꯥꯒꯅꯤ ꯍꯥꯏꯅ ꯁꯛꯈꯤꯕ ꯋꯥꯁꯛ ꯉꯥꯛꯎ ꯀꯥꯄꯩꯅꯤ ꯍꯥꯏꯕ ꯑꯩꯈꯣꯏꯒꯤ ꯄꯥꯎ ꯑꯃ ꯑꯁꯤꯅ ꯁꯅꯥ ꯂꯩꯄꯥꯛꯀꯤ ꯃꯄꯨꯡ ꯑꯣꯏꯕ ꯄꯥꯎ ꯑꯣꯏꯔꯤ꯫ ꯑꯇꯣꯞꯄ ꯄꯥꯎ ꯑꯃꯗꯅ ꯌꯦꯟꯒꯤ ꯃꯃꯜ ꯁꯥꯊꯤꯅ ꯍꯟꯊꯔꯛꯄꯗ ꯃꯅꯤꯄꯨꯔꯒꯤ ꯂꯧꯃꯤꯁꯤꯡ ꯇꯦꯡꯊꯥꯅꯔꯦ ꯍꯥꯏꯕ ꯋꯥꯐꯝ ꯑꯁꯤꯁꯨ ꯁꯅꯥ ꯂꯩꯄꯥꯛꯀꯤ ꯃꯄꯨꯡ ꯑꯣꯏꯕ ꯄꯥꯎ ꯑꯣꯏꯔꯤ꯫ ꯑꯇꯣꯞꯄ ꯄꯥꯎ ꯑꯃꯗꯅ ꯃꯄꯥꯟꯒꯤ ꯏꯟꯚꯦꯁꯇꯔꯁꯤꯡ ꯑꯣꯛꯅꯅꯕ ꯉꯥꯏꯔꯤ ꯍꯥꯏꯕ ꯆꯤꯐ ꯃꯤꯅꯤꯁꯇꯔꯅ ꯐꯣꯡꯗꯣꯛꯈꯤꯕ ꯋꯥꯐꯝ꯫ ꯑꯇꯣꯞꯄ ꯑꯃꯗꯅ ꯁꯤꯇꯤꯖꯦꯟꯁꯤꯞ ꯑꯦꯃꯦꯟꯃꯦꯟ ꯕꯤꯜ ꯊꯤꯡꯅꯅꯕ ꯑꯥꯏꯖꯣꯜꯗ ꯋꯥ ꯈꯟꯅꯈ꯭ꯔꯦ ꯍꯥꯏꯕ ꯄꯥꯎ ꯑꯁꯤꯅ ꯁꯅꯥ ꯂꯩꯄꯥꯛꯀꯤ ꯃꯄꯨꯡ ꯑꯣꯏꯕ ꯄꯥꯎ ꯑꯣꯏꯔꯤ꯫ ꯃꯊꯪꯗ ꯏꯔꯩꯄꯥꯛ꯫ ꯃꯅꯤꯄꯨꯔ ꯆꯥꯎꯈꯠꯄ ꯁ꯭ꯇꯦꯠ ꯑꯃ ꯑꯣꯏꯍꯟꯕꯗ ꯀꯣꯔꯄꯣꯔꯦꯠ ꯕꯣꯗꯤꯁꯤꯡꯒꯤ ꯑꯆꯧꯕ ꯊꯧꯗꯥꯡ ꯂꯩ ꯍꯥꯏꯕ ꯆꯤꯐ ꯃꯤꯅꯤꯁꯇꯔ N ꯕꯤꯔꯦꯟꯒꯤ ꯋꯥꯐꯝ ꯑꯁꯤꯁꯨ ꯆꯞ ꯃꯥꯟꯅꯅ ꯏꯔꯩꯄꯥꯛꯀꯤ ꯄꯥꯎ ꯑꯁꯤꯗ ꯐꯣꯡꯂꯤ꯫ ꯑꯇꯣꯞꯄ ꯄꯥꯎ ꯑꯃꯗꯅ ꯕꯦꯕꯤꯁꯅꯥꯒꯤ ꯏꯁꯨ, ꯖꯦꯜꯗ ꯂꯩꯔꯨꯕꯁꯤꯡ ꯊꯥꯗꯣꯛꯈ꯭ꯔꯦ, ꯈꯣꯡꯖꯪꯗꯤ ꯃꯈꯥ ꯇꯥꯅ ꯆꯪꯁꯤꯜꯂꯛꯅꯕ ꯁꯦꯝ ꯁꯥꯔꯤ꯫ ꯑꯇꯣꯞꯄ ꯄꯥꯎ ꯑꯃꯗꯅ ꯃꯣꯏꯔꯥꯡꯈꯣꯝꯗ ꯂꯩꯕ ꯔꯦꯜꯋꯦ ꯑꯣꯐꯤꯁ ꯁꯣ ꯂꯣꯟꯁꯤꯜꯂꯨꯕꯁꯤꯡ ꯐꯥꯖꯤꯟꯈ꯭ꯔꯦ ꯍꯥꯏꯕ ꯄꯥꯎ ꯑꯁꯤꯅ ꯏꯔꯩꯄꯥꯛꯀꯤ ꯃꯄꯨꯡ ꯑꯣꯏꯕ ꯄꯥꯎ ꯑꯣꯏꯔꯤ꯫ ꯃꯊꯪꯗ ꯅꯍꯥꯔꯣꯜꯒꯤ ꯊꯧꯗꯥꯡ꯫ ꯃꯅꯤꯄꯨꯔꯅ ꯌꯨꯝꯕꯨ ꯑꯣꯏꯗꯨꯅ ꯅꯣꯔꯠ ꯏꯁꯀꯤ ꯑꯍꯥꯟꯕ CSR conclave ꯄꯥꯡꯊꯣꯛꯈ꯭ꯔꯦ꯫ ꯃꯅꯤꯄꯨꯔꯗ ꯀꯣꯔꯄꯣꯔꯦꯠ ꯋꯥꯔꯜꯅ ꯏꯟꯚꯦꯁ ꯇꯧꯕꯗ ꯇꯔꯥꯝꯅ ꯑꯣꯛꯏ ꯍꯥꯏꯕ ꯆꯤꯐ ꯃꯤꯅꯤꯁꯇꯔ N ꯕꯤꯔꯦꯟꯒꯤ ꯋꯥꯐꯝ ꯑꯁꯤꯁꯨ ꯀꯣꯠ ꯇꯧꯗꯨꯅ ꯐꯣꯡꯂꯦ꯫ ꯑꯇꯣꯞꯄ ꯄꯥꯎ ꯑꯃꯗꯅ ꯖꯔꯅꯦꯂꯤꯁꯁꯤꯡꯒꯤ ꯄꯦꯟꯁꯟ ꯊꯥꯗ ꯂꯨꯄꯥ 10,000ꯗꯒꯤ ꯍꯦꯟꯒꯠꯅꯅꯕ ꯁꯔꯀꯥꯔ ꯑꯁꯤꯅ ꯈꯟꯅꯔꯤ ꯍꯥꯏꯕ IPR minister ꯕꯤꯁ꯭ꯋꯖꯤꯠꯀꯤ ꯋꯥꯐꯝ ꯀꯣꯠ ꯇꯧꯗꯨꯅ ꯐꯣꯡꯂꯦ꯫ ꯑꯇꯣꯞꯄ ꯄꯥꯎ ꯑꯃꯗꯅ STDCꯒꯤ ꯈꯣꯡꯖꯪꯒ ꯃꯔꯤ ꯂꯩꯅꯅ ꯔꯦꯜꯋꯦ ꯑꯣꯐꯤꯁ ꯁꯣ ꯂꯣꯟꯁꯤꯟꯈ꯭ꯔꯦ, ꯄ꯭ꯔꯁꯤꯗꯦꯟꯠ ꯌꯥꯎꯅ ꯊꯧꯃꯤ 18 ꯐꯥꯖꯤꯟꯈ꯭ꯔꯦ ꯍꯥꯏꯕ ꯄꯥꯎ ꯑꯁꯤꯅ ꯅꯍꯥꯔꯣꯜ ꯊꯧꯗꯥꯡꯒꯤ ꯃꯄꯨꯡ ꯑꯣꯏꯕ ꯄꯥꯎ ꯑꯣꯏꯔꯦ꯫ ꯑꯔꯣꯏꯕꯗ ꯁꯉꯥꯏ ꯑꯦꯛꯁꯄ꯭ꯔꯦꯁ꯫ ꯀꯣꯔꯄꯣꯔꯦꯠ ꯍꯥꯎꯁꯁꯤꯡꯗ CMꯒꯤ ꯑꯄꯤꯜ, ꯂꯩꯉꯥꯛꯀ ꯄꯥꯔꯠꯅꯔ ꯑꯣꯏꯗꯨꯅ ꯊꯕꯛ ꯇꯧꯃꯤꯟꯅꯁꯤ꯫ ꯑꯇꯣꯞꯄ ꯄꯥꯎ ꯑꯃꯗꯅ ꯁ꯭ꯇꯦꯠ ꯑꯁꯤ ꯏꯟꯚꯦꯁ ꯇꯧꯕꯗ ꯇꯦꯛꯇ ꯀꯥꯏꯗꯕ ꯃꯐꯝ ꯑꯃ ꯑꯣꯏꯔꯦ ꯍꯥꯏꯕ ꯒꯚꯔꯅꯔ ꯅꯥꯖꯃꯥ ꯍꯦꯞꯇꯨꯂꯥꯒꯤ ꯑꯩꯈꯣꯏꯒꯤ ꯀꯣꯠ ꯇꯧꯗꯨꯅ ꯐꯣꯡꯂꯤ꯫ ꯑꯇꯣꯞꯄ ꯄꯥꯎ ꯑꯃꯗꯅ ꯃꯅꯤꯄꯨꯔ ꯀꯣꯏꯕ ꯂꯥꯛꯄꯁꯤꯡ ꯕꯤꯁ꯭ꯋꯖꯤꯠ ꯄꯨꯛꯅꯤꯡꯗ ꯆꯤꯡꯅꯅꯤꯡꯉꯥꯏ ꯂꯩꯇ꯭ꯔꯦ ꯍꯥꯏꯕ ꯄꯥꯎ ꯑꯃꯈꯛ ꯑꯩꯈꯣꯏꯒꯤ IPR ꯃꯤꯅꯤꯁꯇꯔꯅ ꯑꯩꯈꯣꯏꯒꯤ ꯂꯩꯈꯤꯗ꯭ꯔꯕ ꯄꯥꯎꯃꯤ ꯑꯃꯒꯤ ꯃꯐꯝꯗ ꯑꯩꯈꯣꯏꯒꯤ ꯑꯦꯛꯁ ꯒ꯭ꯔꯦꯁꯤꯌꯥꯒꯤ ꯋꯥꯐꯝ ꯄꯤꯕꯒꯤ ꯊꯧꯔꯝꯗ ꯍꯥꯏꯈꯤꯕ ꯋꯥꯐꯝ ꯀꯣꯠ ꯇꯧꯗꯨꯅ ꯐꯣꯡꯂꯦ꯫ SDDCMꯒꯤ ꯈꯣꯡꯖꯪ ꯍꯧꯈ꯭ꯔꯦ, ꯊꯧꯃꯤꯁꯤꯡ ꯐꯥꯖꯤꯟꯈ꯭ꯔꯦ ꯍꯥꯏꯕ ꯄꯥꯎ ꯑꯁꯤꯅ ꯑꯩꯈꯣꯏꯒꯤ ꯁꯉꯥꯏ ꯑꯦꯛꯁꯄ꯭ꯔꯦꯁꯀꯤ ꯃꯄꯨꯡ ꯑꯣꯏꯕ ꯄꯥꯎ ꯑꯣꯏꯔꯤ꯫ ꯉꯁꯤ ꯑꯌꯨꯛꯇ ꯐꯣꯡꯕ ꯇꯣꯉꯥꯟ ꯇꯣꯉꯥꯟꯕ ꯄꯥꯎ ꯆꯦꯁꯤꯡꯗ ꯌꯥꯎꯔꯤꯕ ꯃꯔꯨꯑꯣꯏꯕ ꯄꯥꯎꯁꯤꯡ ꯑꯁꯤꯒꯤ ꯃꯇꯥꯡꯗ ꯋꯥꯈꯜꯂꯣꯟ ꯈꯔ ꯐꯣꯡꯗꯣꯛꯅꯕꯒꯤꯗꯃꯛꯇ ꯑꯩꯈꯣꯏꯒꯤ ꯁ꯭ꯇꯨꯗꯤꯑꯣꯗ ꯂꯦꯡꯁꯤꯟꯗꯨꯅ ꯂꯩꯕꯤꯔꯤꯕꯁꯦ ꯀꯪꯂꯩꯄꯥꯛ ꯃꯩꯔꯥꯒꯤ ꯆꯤꯐ ꯏꯗꯤꯇꯔ ꯑꯣꯏꯕꯤꯔꯤꯕ ꯑꯩꯈꯣꯏꯒꯤ ꯃꯤꯡ ꯑꯣꯏꯅ ꯄꯟꯖꯔꯕꯗ ꯋꯥꯡꯈꯦꯝꯁꯥ ꯁꯝꯖꯥꯏꯅꯤ꯫ ꯇꯥꯃꯣꯕꯨ ꯑꯍꯥꯟꯕꯃꯛꯇꯗ ꯇꯔꯥꯝꯅ ꯑꯣꯛꯆꯔꯤ꯫ ꯊꯥꯒꯠꯆꯔꯤ꯫ ꯇꯥꯃꯣ, ꯉꯁꯤꯒꯤ ꯇꯣꯉꯥꯟ ꯇꯣꯉꯥꯟꯕ ꯈꯕꯔꯁꯤꯡꯗ ꯃꯥꯒꯤ ꯃꯥꯒꯤ ꯍꯦꯗꯂꯥꯏꯟ ꯇꯣꯉꯥꯟ ꯇꯣꯉꯥꯟꯅ ꯄꯤꯅꯖꯔꯒꯁꯨ, ꯃꯄꯨꯡ ꯑꯣꯏꯕꯗꯤ ꯉꯔꯥꯡ ꯑꯁꯤ ꯑꯩꯈꯣꯏꯒꯤ ꯁꯤꯇꯤ ꯀꯟꯚꯦꯟꯁꯟꯗ ꯑꯩꯈꯣꯏꯒꯤ ꯆꯤꯐ ꯃꯤꯅꯤꯁꯇꯔ ꯑꯦꯟ ꯕꯤꯔꯦꯟꯅ ꯍꯧꯗꯣꯛꯈꯤꯕ, ꯑꯗꯨꯒ ꯃꯅꯤꯄꯨꯔꯒꯤ ꯒꯚꯔꯅꯔ ꯅꯖꯃꯥ ꯍꯦꯞꯇꯨꯂꯥꯅ ꯂꯣꯏꯁꯤꯟꯈꯤꯕ ꯑꯩꯈꯣꯏꯒꯤ ꯑꯍꯥꯟꯕ, ꯏꯟꯗꯤꯌꯥꯒꯤꯁꯨ ꯑꯍꯥꯟꯕ, ꯑꯗꯨꯒ ꯅꯣꯔꯠ ꯏꯁꯀꯤꯁꯨ ꯑꯍꯥꯟꯕ ꯑꯩꯈꯣꯏꯒꯤ CSR ꯍꯥꯏꯕ ꯇꯥꯔꯦ, ꯃꯔꯨꯑꯣꯏꯅ ꯀꯣꯔꯄꯣꯔꯦꯠ ꯁꯣꯁꯤꯌꯦꯜ ꯔꯦꯁꯄꯣꯟꯁꯤꯕꯤꯂꯤꯇꯤꯒꯤ ꯀꯟꯀ꯭ꯂꯦꯕ ꯑꯃꯈꯛ ꯄꯥꯡꯊꯣꯛꯈ꯭ꯔꯦ꯫ ꯍꯥꯏꯔꯤꯕ ꯊꯧꯔꯝ ꯑꯁꯤꯗ ꯃꯔꯨꯑꯣꯏꯅ ꯃꯅꯤꯄꯨꯔꯁꯤ ꯑꯄꯤꯛꯄ ꯁ꯭ꯇꯦꯠ ꯑꯣꯏꯕ, ꯂꯣꯏꯅꯅ ꯔꯤꯁꯣꯔꯁ ꯃꯔꯥꯡ ꯀꯥꯏꯅ ꯂꯩꯇꯕꯅꯤꯅ ꯃꯅꯤꯄꯨꯔ, ꯑꯩꯈꯣꯏꯒꯤ ꯚꯥꯔꯠꯀꯤ ꯑꯣꯏꯅ ꯂꯩꯔꯤꯕ ꯇꯣꯉꯥꯟ ꯇꯣꯉꯥꯟꯕ ꯀꯣꯔꯄꯣꯔꯦꯠ ꯀꯝꯄꯦꯅꯤꯁꯤꯡꯁꯤꯅ ꯄꯩꯁꯥ ꯊꯥꯗꯕꯤꯔꯒꯗꯤ ꯍꯦꯟꯅ ꯆꯥꯎꯈꯠꯄ ꯂꯝꯕꯤ ꯑꯣꯏꯔꯛꯄ ꯌꯥꯏ ꯍꯥꯏꯕꯒꯤ ꯋꯥꯐꯝꯁꯤ ꯑꯩꯈꯣꯏ ꯆꯤꯐ ꯃꯤꯅꯤꯁꯇꯔꯅ ꯑꯃꯗꯤ ꯒꯚꯔꯅꯔꯅ ꯐꯣꯡꯗꯣꯛꯄ ꯂꯩꯔꯤ꯫ ꯑꯗꯨꯕꯨ ꯁ꯭ꯇꯦꯠ ꯑꯁꯤꯗꯗꯤ ꯍꯥꯏꯔꯤꯕ ꯑꯩꯈꯣꯏꯒꯤ ꯇꯣꯉꯥꯟ ꯇꯣꯉꯥꯟꯕ ꯀꯝꯄꯦꯅꯤꯁꯤꯡꯅ ꯁꯦꯟ ꯊꯥꯗꯍꯟꯕꯒꯤ ꯄꯣꯠꯁꯤ ꯀꯗꯥꯏ ꯐꯥꯎꯕ ꯌꯦꯡꯕ ꯌꯥꯕꯒꯦ ꯍꯥꯏꯕꯗꯨ ꯈꯤꯇ ꯊꯝꯕꯤꯌꯨ꯫ ꯀꯩꯅꯣꯒꯤ, ꯅꯕꯀꯨꯃꯥꯔ, ꯉꯔꯥꯡꯒꯤ ꯀꯩꯅꯣꯗ ꯑꯩꯈꯣꯏꯒꯤ ꯁꯤꯇꯤ ꯀꯟꯚꯦꯟꯁꯟꯗ ꯄꯥꯡꯊꯣꯛꯈꯤꯕ ꯑꯩꯈꯣꯏꯒꯤ CSR ꯑꯩꯈꯣꯏꯒꯤ ꯀꯟꯀ꯭ꯂꯦꯕꯁꯦ ꯌꯥꯝ ꯃꯇꯥꯡ ꯆꯥꯕ ꯑꯃꯅꯦ, ꯌꯥꯝ ꯔꯤꯃꯥꯔꯀꯦꯕꯜ ꯑꯣꯏꯕ ꯑꯩꯈꯣꯏꯒꯤ ꯊꯧꯔꯝ ꯑꯃꯅꯦꯅ ꯍꯥꯏꯕ ꯇꯥꯏ꯫ ꯑꯗ ꯑꯩꯅ ꯍꯦꯟꯅ ꯅꯨꯡꯉꯥꯏꯖꯔꯤꯗꯤ ꯃꯅꯤꯄꯨꯔꯒꯤ ꯑꯩꯈꯣꯏꯒꯤ ꯆꯤꯐ ꯃꯤꯅꯤꯁꯇꯔ ꯑꯣꯏꯕꯤꯔꯤꯕ, honourable Chief Minister, head of state ꯑꯣꯏꯕꯤꯔꯤꯕꯤ ꯑꯩꯈꯣꯏꯒꯤ ꯒꯚꯔꯅꯔ꯫ ꯍꯥꯏꯕꯗꯤ ꯁꯣꯝꯗ ꯑꯩꯈꯣꯏꯒꯤ ꯃꯅꯤꯄꯨꯔꯁꯤꯗ ꯑꯩꯈꯣꯏꯒꯤ ꯃꯄꯥꯟꯗꯒꯤ ꯑꯩꯈꯣꯏ ꯀꯣꯔꯄꯣꯔꯦꯠ ꯕꯣꯗꯤꯁꯤꯡ, ꯑꯗꯒꯤ ꯏꯟꯚꯦꯁꯇꯔꯁꯤꯡꯁꯤꯗ ꯑꯩꯈꯣꯏꯒꯤ ꯃꯤꯠꯌꯦꯡ ꯆꯤꯡꯁꯤꯜꯂꯀꯥꯟꯗ ꯃꯅꯤꯄꯨꯔꯒꯤ ꯑꯩꯈꯣꯏꯒꯤ ꯔꯤꯁꯣꯔꯁ ꯃꯔꯥꯡ ꯀꯥꯏꯅ ꯂꯩꯖꯔꯤꯕ, ꯌꯥꯝ ꯄꯣꯇꯦꯟꯁꯤꯌꯦꯜ ꯂꯩꯔꯤꯕ ꯑꯃꯅꯦꯕꯀꯣ꯫ ꯃꯁꯤꯗ ꯑꯩꯈꯣꯏ ꯃꯄꯥꯟꯒꯤ ꯑꯩꯈꯣꯏꯒꯤ ꯀꯣꯔꯄꯣꯔꯦꯠ ꯍꯥꯎꯁꯁꯤꯡ, ꯑꯗꯒꯤ ꯃꯌꯥꯝ ꯏꯟꯚꯦꯁꯇꯔꯁꯤꯡ ꯑꯁꯤꯒꯤ ꯃꯤꯠꯌꯦꯡ ꯆꯪꯉꯀꯥꯟꯗ ꯑꯦꯅꯤ ꯇꯣꯉꯥꯟꯕ ꯇ꯭ꯔꯦꯗ ꯈꯨꯗꯤꯡꯃꯛ ꯆꯥꯎꯈꯠꯅꯕ ꯍꯣꯠꯅꯕꯒꯤ ꯂꯝꯕꯤ ꯑꯃꯁꯦ, ꯃꯁꯤ ꯐꯥꯠꯄ ꯍꯥꯏꯕꯁꯤ ꯒꯚꯔꯟꯃꯦꯟꯒꯤ ꯃꯊꯧꯅꯦꯕ꯫ ꯒꯚꯔꯟꯃꯦꯟꯒꯤ ꯃꯤꯠꯌꯦꯡ ꯌꯥꯝꯅ ꯐꯥꯔ ꯁꯥꯏꯇꯦꯠ ꯑꯣꯏꯕ ꯇꯥꯏ, ꯌꯦꯡꯕ ꯇꯥꯏ꯫ ꯑꯇꯣꯞꯄ ꯏꯟꯗꯤꯌꯥꯒꯤ ꯆꯥꯎꯈꯠꯈ꯭ꯔꯕ ꯑꯩꯈꯣꯏꯒꯤ ꯁ꯭ꯇꯦꯠꯁꯤꯡ ꯑꯗꯒꯤ ꯑꯩꯈꯣꯏꯒꯤ ꯀꯟꯇ꯭ꯔꯤꯁꯤꯡ ꯃꯌꯥꯝꯁꯤꯡꯗꯤ ꯑꯩꯈꯣꯏꯒꯤ ꯃꯅꯤꯄꯨꯔꯗ ꯑꯩꯈꯣꯏꯒꯤ ꯁꯦꯟ ꯊꯥꯗꯔꯀꯥꯟꯗ ꯀꯣꯔꯄꯣꯔꯦꯠ ꯕꯣꯗꯤꯁꯤꯡ ꯇꯧꯔꯀꯥꯟꯗ ꯑꯩꯈꯣꯏꯒꯤ ꯀꯃꯥꯏꯅ ꯇꯧꯍꯟꯒꯅꯤ ꯍꯥꯏꯕꯁꯤ ꯑꯃ ꯑꯩꯈꯣꯏ ꯁꯤꯟꯕ ꯇꯥꯕꯅꯤ꯫ ꯑꯗ ꯒꯚꯔꯟꯃꯦꯟꯅꯤ ꯂꯩꯉꯥꯛ ꯁꯥꯁꯟ ꯄꯥꯏꯔꯤ ꯍꯥꯏꯅ ꯑꯩ ꯆꯍꯤ 5ꯁꯤꯗ ꯁꯨꯝ ꯂꯩꯉꯥꯛ ꯁꯥꯁꯟ ꯄꯥꯏꯔꯤ ꯍꯥꯏꯔꯒ ꯁꯨꯝ ꯃꯇꯝ ꯍꯧꯈꯤꯕꯗꯤ ꯀꯥꯟꯅꯗꯦ꯫ ꯑꯗꯨꯗꯤ ꯃꯥꯗꯤ ꯃꯅꯤꯄꯨꯔꯁꯤ ꯑꯩꯈꯣꯏꯒꯤ ꯃꯍꯧꯁꯥꯒꯤ ꯁꯤꯒꯤ ꯍꯦꯛꯇ ꯃꯌꯥꯝꯒꯤ ꯂꯜ ꯃꯌꯥꯝ ꯑꯃ ꯂꯩꯔꯤꯕꯅꯤ꯫ ꯑꯗꯒꯤ ꯃꯅꯤꯄꯨꯔꯗ ꯇꯣꯉꯥꯟ ꯇꯣꯉꯥꯟꯕ ꯑꯩꯈꯣꯏꯒꯤ ꯈꯨꯠꯁꯥ ꯍꯩꯕ, ꯑꯗꯒꯤ ꯑꯩꯈꯣꯏ ꯃꯌꯥꯝ ꯏꯟꯇꯔꯄ꯭ꯔꯤꯅꯔ ꯀꯩꯒꯤ ꯂꯩꯔꯤꯕꯅꯦꯕ꯫ ꯃꯌꯥꯝ ꯂꯩ꯫ ꯑꯗꯨ ꯃꯁꯤ ꯑꯩꯈꯣꯏꯒꯤ ꯒꯥꯏꯗ ꯇꯧꯕ, ꯂꯝꯖꯤꯡꯕꯤꯕ, ꯂꯝꯇꯥꯛꯄꯤꯕ ꯍꯥꯏꯕ ꯑꯃ ꯂꯣꯏ ꯆꯪꯉꯤ ꯃꯤ ꯈꯨꯗꯤꯡꯃꯛ ꯍꯥꯏꯕꯁꯦ꯫ ꯃꯁꯤꯒꯤ ꯃꯊꯧꯁꯦ ꯑꯩꯈꯣꯏ ꯒꯚꯔꯟꯃꯦꯟꯅ ꯃꯁꯤ ꯑꯣꯏꯒꯗꯕꯅꯦꯕ꯫ ꯑꯗꯨꯅ ꯉꯁꯥꯏꯒꯤ ꯉꯔꯥꯡꯁꯤ ꯄꯥꯡꯊꯣꯛꯇꯅ ꯑꯩꯈꯣꯏꯒꯤ ꯀꯩꯅꯣꯒꯤ CSR ꯑꯩꯈꯣꯏꯒꯤ ꯀꯟꯀ꯭ꯂꯦꯞ ꯄꯥꯡꯊꯣꯛꯇꯅ ꯃꯄꯥꯟꯗꯒꯤ ꯀꯣꯔꯄꯣꯔꯦꯠ ꯕꯣꯗꯤꯁꯤꯡ ꯃꯌꯥꯝꯁꯤ ꯂꯥꯛꯑꯀꯥꯟꯗ ꯃꯅꯤꯄꯨꯔꯁꯤꯗ ꯀꯔꯤ ꯀꯔꯝꯕꯗ ꯁꯤ ꯊꯥꯗꯕ ꯌꯥꯏ, ꯆꯥꯎꯈꯠꯍꯟꯕ ꯌꯥꯏ ꯍꯥꯏꯅ ꯍꯤꯌꯥꯔ ꯑꯦꯟ there ꯊꯤꯔꯒ ꯇꯧꯔꯛꯏ ꯍꯥꯏꯕꯁꯦ, ꯃꯁꯤꯃ ꯑꯩꯈꯣꯏꯒꯤ ꯌꯥꯝ ꯐꯖꯕ ꯈꯣꯡꯊꯥꯡ ꯑꯃꯅꯦꯕ꯫ ꯑꯗꯨꯒ ꯃꯁꯤꯗ ꯑꯩꯅ ꯍꯥꯏꯅꯤꯡꯕꯗꯤ, ꯁꯨꯃꯥꯏꯅ ꯀꯔꯤꯒꯨꯝꯕ ꯁꯨꯃꯥꯏꯅ ꯅꯣꯡꯃꯒꯤ ꯑꯣꯏꯕ ꯁꯨꯃꯥꯏꯅ ꯀꯟꯚꯦꯟꯁꯟ ꯀꯩꯒꯤ ꯄꯥꯡꯊꯣꯛ ꯈꯣꯠꯇꯣꯛꯄ ꯇꯧꯔꯝꯕ ꯀꯥꯟꯗ ꯑꯩꯈꯣꯏ ꯃꯗꯨꯒꯤ ꯇꯨꯡꯒꯤ ꯑꯣꯏꯕ ꯊꯕꯛꯁꯤꯗꯤ ꯃꯍꯩ ꯆꯥꯅꯕ ꯍꯣꯠꯅꯗꯅ ꯇꯣꯛꯈꯤꯕ ꯀꯌꯥ ꯑꯃ ꯌꯥꯎꯔꯤ꯫ ꯒꯚꯔꯟꯃꯦꯟꯅ ꯑꯦꯆꯤꯞꯃꯦꯟ ꯄ꯭ꯔꯣꯒ꯭ꯔꯥꯝ ꯑꯃ ꯎꯠꯂꯦ, ꯑꯩ ꯁꯨꯃꯥꯏꯅ ꯀꯟꯀ꯭ꯂꯦꯞ ꯑꯃ ꯁꯤ ꯇꯧꯔꯦ ꯍꯥꯏꯔꯒ ꯇꯧꯕ꯫ ꯑꯗꯨ ꯅꯠꯇꯕꯤꯗ ꯃꯗꯨꯒꯤ ꯄꯥꯡꯊꯣꯛꯈꯤꯕꯒꯤ ꯃꯍꯩꯗꯣ ꯃꯁꯤ, ꯈꯨꯗꯝ ꯑꯣꯏꯅ ꯌꯦꯡꯉꯨ, ꯃꯅꯤꯄꯨꯔꯁꯦ ꯑꯩꯈꯣꯏꯒꯤ ꯀꯩꯅꯣ, ꯂꯥꯏꯝꯁ꯭ꯇꯣꯟ ꯌꯥꯝ ꯊꯣꯛꯏꯅꯤꯀꯣ, ꯄ꯭ꯔꯗꯛ꯫ ꯑꯗ ꯃꯅꯤꯄꯨꯔꯗ ꯑꯩꯈꯣꯏ ꯁꯤꯃꯦꯟ ꯐꯦꯛꯇꯔꯤ ꯍꯥꯏꯕꯁꯤ ꯑꯩꯈꯣꯏꯒꯤ ꯃꯅꯤꯄꯨꯔꯗ ꯊꯣꯛꯏꯕ ꯂꯥꯏꯝꯁ꯭ꯇꯣꯟ ꯁꯨꯅꯨ ꯅꯨꯡꯁꯤꯁꯨ ꯈ꯭ꯋꯥꯏꯗꯒꯤ ꯐꯕ ꯀ꯭ꯋꯥꯂꯤꯇꯤꯅꯤ ꯍꯥꯏꯕ ꯃꯅꯨꯡ ꯆꯜꯂꯤ꯫ ꯑꯗꯨꯅ ꯑꯩꯈꯣꯏ ꯁꯤꯃꯦꯟ ꯐꯦꯛꯇꯔꯤ ꯇꯧꯕ ꯌꯥꯏ꯫ ꯃꯅꯤꯄꯨꯔꯗ ꯁꯤꯜꯛ, ꯃꯨꯒꯥ, ꯃꯨꯒꯥꯒꯤ ꯁꯤꯜꯛꯁꯤ ꯑꯩꯈꯣꯏꯒꯤ ꯃꯨꯒꯥ ꯍꯥꯏꯁꯤ ꯃꯔꯥꯡ ꯀꯥꯏꯅ ꯑꯩꯈꯣꯏꯒꯤ ꯐꯪꯉꯤꯕ ꯑꯗꯨꯝꯕ ꯑꯃꯅꯤ꯫ ꯑꯗꯩ ꯖꯄꯥꯟꯅ ꯑꯗꯨꯗ ꯏꯟꯚꯦꯁ ꯇꯧꯔꯀꯥꯟꯗ ꯊꯥꯗꯒꯦ ꯍꯥꯏꯕ ꯃꯇꯝꯗ ꯃꯅꯤꯄꯨꯔ ꯂꯣ ꯑꯦꯟ ꯑꯣꯔꯗꯔ ꯐꯤꯕꯝ ꯐꯠꯇꯕ, ꯃꯣꯏ ꯏꯟꯚꯦꯁꯇꯔꯁꯤꯡ ꯂꯥꯛꯄ ꯃꯇꯝꯗ ꯀꯤꯕ ꯑꯗꯨꯃꯥꯏꯅ ꯂꯩꯈꯤꯕꯀꯣ꯫ ꯑꯗꯨ ꯍꯧꯖꯤꯛꯇꯤ ꯒꯚꯔꯟꯃꯦꯟꯅ ꯍꯥꯏꯔꯤꯁꯤ ꯍꯧꯖꯤꯛꯇꯤ ꯃꯅꯤꯄꯨꯔꯒꯤ ꯂꯣ ꯑꯦꯟ ꯑꯣꯔꯗꯔꯒꯤ ꯐꯤꯕꯝ ꯐꯔꯦ, ꯃꯤꯌꯥꯝ ꯑꯃꯁꯨꯡ ꯒꯚꯔꯟꯃꯦꯟꯒꯤ ꯑꯐꯕ ꯃꯔꯤ ꯑꯃ ꯂꯩꯔꯦ꯫ ꯑꯗꯨꯅꯗꯤ ꯃꯅꯤꯄꯨꯔꯗ ꯇꯨꯔꯤꯁ ꯃꯌꯥꯝ ꯑꯃ ꯂꯥꯛꯅꯤꯡꯕꯒꯤ ꯂꯩꯔꯦ, ꯏꯟꯚꯦꯁꯇꯔ ꯃꯌꯥꯝ ꯑꯃ ꯂꯥꯛꯅꯤꯡꯕ ꯂꯩꯔꯦ꯫ ꯑꯗꯨꯝ ꯅꯨꯡꯉꯥꯏꯕ ꯏꯪ ꯇꯞꯄ ꯂꯩꯕꯥꯛ ꯑꯃ ꯑꯣꯏꯔꯕꯅꯤꯅ ꯃꯌꯥꯝ ꯆꯪꯉꯛꯄ ꯌꯥꯔꯦ꯫ ꯑꯗꯨꯅꯗꯤ ꯃꯅꯤꯄꯨꯔꯗ ꯈꯨꯠ ꯁꯥ ꯍꯩꯕꯒꯤ ꯊꯕꯛ ꯇꯣꯉꯥꯟ ꯇꯣꯉꯥꯟꯕ ꯀꯣꯔꯄꯣꯔꯦꯠ ꯁꯦꯛꯇꯔꯁꯤꯡꯗ ꯊꯥꯗꯔꯕ ꯑꯣꯏꯔꯒꯗꯤ ꯁꯦꯟ ꯌꯥꯎꯗ꯭ꯔꯗꯤ ꯁꯨꯡꯌꯥ ꯌꯥꯔꯣꯏꯕ꯫ ꯍꯥꯏꯗꯤ ꯁꯦꯟ ꯑꯩꯈꯣꯏꯒꯤ ꯃꯁꯥꯒꯤ ꯏꯀꯅꯃꯤ ꯐꯠꯇ꯭ꯔꯕ, ꯃꯥꯒꯤ ꯔꯤꯁꯣꯔꯁ ꯃꯣꯕꯤꯂꯥꯏꯖꯦꯁꯟ ꯂꯩꯇ꯭ꯔꯕꯒꯤꯗꯤ ꯆꯥꯎꯈꯠꯄ ꯁ꯭ꯇꯦꯠ ꯑꯃ ꯑꯣꯏꯔꯣꯏꯕ꯫ ꯑꯩꯈꯣꯏꯅ ꯍꯤꯡꯉꯤꯕꯁꯤꯗꯤ ꯏꯟꯗꯤꯌꯥꯗꯒꯤ, ꯑꯩꯈꯣꯏꯒꯤ ꯏꯟꯗꯤꯌꯥ ꯒꯚꯔꯟꯃꯦꯟꯗꯒꯤ ꯅꯤꯔꯀꯥꯟꯗ ꯂꯣꯏꯅꯃꯛ ꯂꯤꯔꯒ ꯍꯤꯡꯉꯤꯅꯦꯕ꯫ ꯑꯗꯨꯅ ꯍꯤꯡꯉꯒ ꯂꯩꯒꯅꯤ, ꯑꯩꯈꯣꯏ ꯚꯤꯈꯥꯔꯤ ꯑꯣꯏꯔꯒ ꯁꯨꯝ ꯂꯩꯒꯅꯤ, ꯗꯤꯜꯂꯤꯗꯒꯤꯁꯨ ꯆꯠꯂꯨꯔꯒ ꯅꯤꯔꯨꯒꯅꯤ, ꯃꯟꯇ꯭ꯔꯤꯅ, ꯆꯤꯐ ꯃꯤꯅꯤꯁꯇꯔꯅ, ꯑꯃꯅ ꯅꯤꯔꯨꯔꯒ ꯍꯤꯡꯅꯤ ꯍꯥꯏꯕꯗꯨꯗꯤ ꯌꯥꯔꯣꯏꯕ꯫ ꯑꯗꯨꯅ ꯑꯩꯈꯣꯏꯒꯤ ꯔꯤꯁꯣꯔꯁ ꯄꯣꯄꯨꯂꯦꯁꯟꯁꯤ ꯇꯧꯔꯒ ꯑꯩꯈꯣꯏꯅ ꯏꯀꯣꯅꯣꯃꯤꯒꯤ ꯐꯤꯕꯝꯁꯦ ꯐꯒꯠꯂꯀꯥꯟꯗ ꯄꯣꯠꯊꯣꯛ ꯆꯥꯊꯣꯛ ꯐꯖꯅ, ꯑꯗꯩ ꯈꯨꯠ ꯁꯥ ꯍꯩꯕ ꯃꯌꯥꯝ, ꯇꯣꯉꯥꯟ ꯇꯣꯉꯥꯟꯕ ꯏꯟꯚꯦꯁꯇꯔ ꯂꯩꯔꯤꯕ ꯃꯌꯥꯝ ꯊꯥꯗꯕꯤꯔꯒ ꯇꯧꯒꯗꯕꯅꯦꯕ꯫ ꯃꯁꯤ ꯑꯗꯨ ꯉꯥꯛꯇꯅꯤ꯫ ꯂꯩꯕꯥꯛꯀꯤ ꯖꯄꯥꯟꯒ ꯏꯟꯗꯤꯌꯥꯒ ꯇꯧꯅꯕ ꯌꯥꯕ, ꯐ꯭ꯔꯦꯟꯁꯀ ꯇꯧꯅꯕ ꯌꯥꯕ, ꯃꯥꯏ ꯃꯥꯏ ꯂꯝ ꯈꯨꯗꯤꯡꯃꯛ ꯇꯧꯅꯔꯤꯅꯦꯕ꯫ ꯑꯗꯨꯒ ꯃꯁꯤꯒꯤ ꯂꯝꯕꯤꯁꯤꯃꯗꯤ ꯌꯥꯝ ꯁꯥꯡꯅ ꯎꯕꯤꯕ ꯇꯥꯏ꯫ ꯑꯗꯨꯒ ꯉꯁꯥꯏ ꯑꯩꯈꯣꯏ ꯀꯩꯅꯣꯅ, ꯆꯤꯐ ꯃꯤꯅꯤꯁꯇꯔ, ꯑꯣꯅꯔꯦꯕꯜ ꯆꯤꯐ ꯃꯤꯅꯤꯁꯇꯔ ꯑꯩꯈꯣꯏꯒꯤ ꯀꯣꯔꯄꯣꯔꯦꯠ ꯍꯥꯎꯁꯁꯤꯡꯗ CMꯅꯒ ꯑꯩꯈꯣꯏꯒꯤ ꯃꯥꯅꯒ ꯑꯄꯤꯜ ꯇꯧꯕꯤꯗꯣ, ꯑꯩꯈꯣꯏ ꯃꯤꯠꯌꯦꯡ ꯆꯪꯕꯤꯌꯨ, ꯑꯩꯈꯣꯏ ꯁꯤ ꯇꯧꯕꯤꯒꯦ ꯇꯧꯕꯤꯌꯨꯒ ꯍꯥꯏꯕꯁꯦ, ꯃꯁꯤ ꯑꯩ ꯌꯥꯝ ꯊꯦꯡꯉꯕꯅꯤ꯫ ꯌꯥꯝꯅ ꯉꯁꯤꯗꯒꯤ ꯍꯧꯅ ꯆꯍꯤ ꯑꯩꯈꯣꯏꯒꯤ ꯀꯩꯅꯣꯒꯤ 50ꯒꯤ ꯃꯃꯥꯡꯗꯒꯤ ꯍꯥꯟꯅꯒ ꯇꯧꯕ ꯌꯥꯕ ꯊꯕꯛ ꯉꯥꯛꯇꯅꯦꯕ꯫ ꯑꯗꯨꯕꯨ ꯊꯦꯡꯉꯨ ꯊꯦꯡꯅ ꯑꯐꯕ ꯑꯃ ꯂꯥꯛꯏꯕꯁꯦ ꯃꯁꯤ welcome ꯇꯧꯏ꯫ ꯑꯗꯨꯅ ꯃꯅꯤꯄꯨꯔꯒꯤ ꯂꯩꯔꯤꯕ ꯅꯍꯥꯔꯣꯟꯁꯤꯡ, ꯈꯨꯠꯁꯥ ꯍꯩꯕꯁꯤꯡ, ꯑꯗꯩ ꯄꯣꯠꯊꯣꯛ ꯄꯨꯊꯣꯛꯄꯒꯤ ꯂꯝꯗ ꯂꯩꯕ ꯃꯌꯥꯝ ꯄꯨꯝꯅꯃꯛꯁꯦ ꯁꯔꯀꯥꯔꯅ ꯊꯤꯕꯤꯒꯗꯕꯅꯤ, ꯃꯣꯏꯕꯨ ꯄꯨꯛꯅꯤꯡ ꯊꯧꯒꯠꯀꯗꯕꯅꯤ꯫ ꯅꯣꯏꯒꯤꯗꯃꯛꯇ ꯑꯩꯈꯣꯏ ꯂꯩꯔꯤ, ꯃꯤꯒꯤ ꯃꯤꯄꯥꯟ ꯇꯥꯡꯒꯨꯝꯁꯤ, ꯋꯥꯔꯛ ꯀꯜꯆꯔ ꯂꯩꯁꯤ, ꯁꯨꯕ ꯅꯣꯝꯁꯤ, ꯃꯄꯥꯟꯗꯒꯤ ꯏꯟꯚꯦꯁꯇꯔꯁꯤꯡ ꯃꯌꯥꯝ, ꯀꯣꯔꯄꯣꯔꯦꯠ ꯕꯣꯗꯤ ꯃꯌꯥꯝꯁꯤꯡ ꯑꯁꯦ ꯑꯩꯈꯣꯏꯅ ꯄꯨꯁꯤꯜꯂꯛꯀꯅꯤ, ꯁꯤ ꯇꯧꯒꯅꯤ ꯍꯥꯏꯕꯁꯦ ꯁꯔꯀꯥꯔꯅ ꯎꯠꯄꯤꯒꯗꯕꯅꯦꯕ꯫ ꯑꯗꯨꯅ ꯃꯅꯤꯄꯨꯔꯒꯤ ꯂꯣ ꯑꯦꯟ ꯑꯣꯔꯗꯔ ꯐꯤꯕꯝ ꯐꯒꯠꯂꯦ, ꯑꯗꯒꯤ ꯃꯌꯥꯝꯁꯤꯒꯤ ꯑꯩꯈꯣꯏꯒꯤ ꯂꯩꯇꯥꯕ ꯄꯨꯟꯁꯤ ꯑꯃ ꯂꯩꯔꯦ, ꯑꯗꯨꯅ ꯆꯥꯎꯈꯠꯄꯒꯤ ꯊꯧꯔꯥꯡ ꯃꯌꯥꯝ ꯄꯥꯏꯈꯠꯄ ꯌꯥꯅꯤ ꯍꯥꯏꯅ ꯍꯥꯏꯔꯛꯏꯁꯦ ꯌꯥꯝ ꯐꯩ꯫ ꯑꯗꯨꯅ ꯉꯔꯥꯡ ꯄꯥꯡꯊꯣꯛꯈꯤꯕꯁꯤꯒꯤ ꯃꯇꯨꯡ ꯇꯥꯕꯗ ꯑꯩꯈꯣꯏꯒꯤ ꯐ꯭ꯔꯨꯠꯐꯨꯜ ꯂꯩꯇꯦ, ꯃꯍꯩ ꯆꯥꯅꯕ ꯍꯣꯠꯅꯕ ꯐꯩ꯫ ꯑꯗꯨ ꯅꯠꯇꯅ ꯄꯣꯁ ꯃꯣꯔꯇꯦꯝ ꯇꯧꯔ ꯇꯧꯔ ꯁꯨꯝ ꯆꯠꯁꯤ, ꯉꯁꯤ ꯀꯩꯅꯣꯝ ꯇꯧꯔꯝꯃꯦ, ꯎ ꯄꯥꯝꯕꯤ ꯑꯃ ꯊꯥꯔꯝꯃꯦ ꯍꯥꯏꯔ ꯍꯥꯟꯅ ꯌꯦꯡꯕꯤꯗꯕ, ꯉꯁꯤ ꯀꯩꯅꯣ ꯑꯩꯈꯣꯏ ꯀꯟꯀ꯭ꯂꯦꯕ ꯑꯃ ꯄꯥꯡꯊꯣꯛꯑꯦ ꯍꯥꯏꯔ ꯀꯥꯟꯗ ꯑꯗꯨꯝ ꯈꯨꯕꯥꯛ ꯈꯨꯔ ꯂꯣꯏꯁꯤꯟꯈꯤꯕꯗꯨꯗꯤ ꯇꯧꯕꯤꯗꯅꯕ ꯑꯗꯨꯒꯤ ꯑꯐꯕ ꯒꯚꯔꯟꯃꯦꯟ ꯑꯃ ꯑꯣꯏꯁꯤ꯫ ꯑꯗ ꯒꯚꯔꯟꯃꯦꯟ ꯉꯥꯛꯇꯅ ꯌꯥꯔꯣꯏ, ꯑꯩꯈꯣꯏ ꯁꯨ ꯅꯣꯝꯕ ꯇꯥꯏ, ꯁꯨ ꯅꯣꯝꯅꯤꯡꯕ ꯇꯥꯏ, ꯏꯁꯥꯒꯤ ꯄꯣꯠꯊꯣꯛ ꯄꯨꯊꯣꯛꯅꯕ ꯑꯩꯈꯣꯏꯒꯤ ꯄ꯭ꯔꯖꯥꯁꯤꯡ ꯃꯌꯥꯝ ꯄꯨꯝꯅꯃꯛꯁꯨ ꯍꯣꯠꯅꯕ ꯇꯥꯏ ꯍꯥꯏꯕ ꯊꯝꯖꯒꯦ ꯑꯩ꯫ ꯃꯇꯥꯡꯁꯤꯗ ꯑꯩꯈꯣꯏꯒꯤ ꯄꯥꯡꯊꯣꯛꯏꯕ ꯀꯟꯀ꯭ꯂꯦꯕꯁꯤ ꯇꯨꯡ ꯀꯣꯏꯅ ꯆꯠꯅꯅꯕꯒꯤꯗꯃꯛꯇ ꯂꯣꯡ ꯇꯥꯔꯝ ꯄꯣꯂꯤꯁꯤ ꯑꯃꯁꯨ ꯇꯉꯥꯏ ꯐꯗꯅ ꯊꯝꯕ ꯗꯔꯀꯥꯔ ꯑꯣꯏꯕ ꯋꯥꯐꯝꯗꯨꯅꯤ ꯊꯝꯕꯤꯔꯤꯁꯤ꯫ ꯍꯣꯏ, ꯍꯣꯏ꯫ ꯑꯇꯣꯞꯄ ꯄꯥꯎ ꯑꯃꯗ ꯇꯥꯃꯣ, ꯉꯔꯥꯡ ꯑꯁꯤ ꯍꯥꯟꯅꯗꯤ ꯑꯩꯈꯣꯏ ꯃꯇꯝ ꯊꯥꯗꯨꯅ ꯂꯩꯈ꯭ꯔꯕꯅꯤ꯫ ꯃꯔꯨꯑꯣꯏꯅ ꯁꯦꯗꯨꯜ ꯇ꯭ꯔꯥꯏꯕ ꯗꯤꯃꯥꯟ ꯀꯃꯤꯇꯤꯅ ꯑꯩꯈꯣꯏꯒꯤ ꯁ꯭ꯇꯦꯠ ꯑꯁꯤꯗ ꯂꯩꯔꯤꯕ ꯃꯩꯇꯩ ꯃꯤꯇꯩꯕꯨ ꯁꯦꯗꯨꯜ ꯇ꯭ꯔꯥꯏꯕꯀꯤ ꯂꯤꯁꯇ ꯆꯜꯍꯟꯒꯗꯕꯅꯤ ꯍꯥꯏꯕꯒꯤ ꯃꯈꯣꯏ ꯑꯜꯇꯤꯃꯦꯁꯟ ꯄꯤꯕ, ꯑꯗꯒꯤ ꯔꯤꯀꯃꯦꯟꯗꯦꯁꯟ ꯊꯥꯕꯤꯌꯨ ꯍꯥꯏꯕꯁꯤ ꯌꯥꯝ ꯀꯨꯏꯅ ꯇꯛꯅꯗꯨꯅ ꯂꯥꯛꯂꯦ꯫ ꯃꯔꯝ ꯑꯗꯨꯅ ꯁꯔꯀꯥꯔꯅ ꯇꯨꯃꯤꯟꯅ ꯂꯩꯁꯜꯂꯦ ꯍꯥꯏꯕꯒꯤ ꯃꯇꯥꯡꯗ ꯉꯔꯥꯡꯗꯒꯤ ꯑꯩꯈꯣꯏꯒꯤ ꯔꯦꯜꯋꯦꯒꯤ ꯑꯣꯐꯤꯁ ꯊꯤꯡꯖꯤꯟꯕ ꯈꯣꯠꯆꯤꯟꯕ ꯃꯌꯥꯝ ꯑꯃ ꯇꯧꯈ꯭ꯔꯦ꯫ ꯍꯥꯏꯔꯤꯕ ꯊꯤꯡꯖꯤꯟꯕꯗ ꯁꯔꯨꯛ ꯌꯥꯈꯤꯕ ꯊꯧꯃꯤꯁꯤꯡ 19 ꯐꯥꯖꯤꯟꯗꯨꯅ ꯅꯨꯡꯗꯥꯡ ꯑꯊꯦꯡꯕꯗ ꯊꯥꯗꯣꯛꯈ꯭ꯔꯦ ꯍꯥꯏꯕꯒꯤ ꯄꯥꯎ ꯑꯃꯁꯨ ꯂꯩꯔꯤ꯫ ꯃꯔꯛ ꯑꯁꯤꯗ ꯑꯩꯈꯣꯏ ꯍꯧꯖꯤꯛꯇꯤ ꯅꯣꯔꯠ ꯏꯁꯀꯤ ꯑꯣꯏꯅ ꯑꯁꯥꯝꯗ NRC ꯆꯠꯅꯕꯗꯒꯤ ꯑꯆꯧꯕ ꯆꯩꯊꯦꯡ ꯑꯃ ꯂꯥꯛꯄꯒꯤ ꯃꯃꯤ ꯑꯃ ꯇꯥꯕ, ꯃꯔꯛꯁꯤꯗ ꯑꯩꯈꯣꯏ ꯁ꯭ꯇꯦꯠ ꯑꯁꯤꯗꯗꯤ ꯑꯩꯈꯣꯏꯒꯤ ILPꯒꯤ ꯋꯥꯐꯝꯁꯨ ꯂꯩꯕ, ꯑꯩꯈꯣꯏꯒꯤ ꯑꯄꯤꯛꯄ ꯐꯨꯔꯨꯞ ꯑꯃ ꯑꯣꯏꯕ ꯃꯩꯇꯩ ꯃꯤꯇꯩꯕꯨ ꯁꯦꯗꯨꯜ ꯇ꯭ꯔꯥꯏꯕꯀꯤ ꯂꯤꯁꯇ ꯆꯜꯍꯜꯂꯨꯅ ꯀꯟꯅ ꯆꯪꯁꯤꯜꯂꯤꯕ ꯈꯣꯡꯖꯪꯁꯦ ꯃꯇꯥꯡ ꯁ꯭ꯋꯥꯏꯗ ꯀꯔꯤ ꯊꯝꯕꯤꯅꯤꯡꯉꯤꯅꯣ? ꯀꯩꯅꯣ, ꯑꯩꯈꯣꯏꯒꯤ ꯅꯕꯀꯨꯃꯥꯔ, ꯁꯦꯗꯨꯜ ꯇ꯭ꯔꯥꯏꯕ ꯗꯤꯃꯥꯟ ꯀꯃꯤꯇꯤꯒꯤꯅ ꯑꯩꯈꯣꯏꯒꯤ ꯃꯩꯇꯩ ꯃꯩꯇꯩꯕꯨ ꯑꯩꯈꯣꯏꯒꯤ ꯁꯦꯗꯨꯜ ꯇ꯭ꯔꯥꯏꯕꯀꯤ ꯂꯤꯁꯇ ꯆꯜꯍꯜꯂꯨ ꯍꯥꯏꯅ ꯇꯧꯔꯛꯏꯕꯁꯦ ꯌꯥꯝ ꯀꯨꯏꯔꯦ꯫ ꯑꯩꯈꯣꯏꯒꯤ ꯗꯤꯃꯥꯟ ꯇꯧꯔꯤꯁꯤ, ꯗꯤꯃꯥꯟꯁꯤ ꯑꯩꯈꯣꯏꯒꯤ ꯃꯔꯝ ꯆꯥꯕ꯭ꯔꯥ ꯍꯥꯏꯅꯗꯤ ꯈꯜꯂꯤ꯫ ꯑꯗꯨꯕꯨ ꯗꯤꯃꯥꯟ ꯇꯧꯔꯤꯕ ꯃꯌꯥꯝꯁꯤꯡꯁꯦ ꯒꯚꯔꯟꯃꯦꯟꯅ ꯃꯁꯤ ꯀꯃꯥꯏꯅ ꯇꯧꯒꯗꯒꯦ, ꯀꯩꯗꯧꯕ ꯃꯁꯤ ꯍꯥꯏꯕ꯭ꯔꯥ, ꯄꯤꯕ ꯌꯥꯕ꯭ꯔꯥ, ꯗꯤꯃꯥꯟꯁꯤ ꯄꯤꯒꯦ ꯇꯧꯕ ꯌꯥꯕ꯭ꯔꯥ ꯍꯥꯏꯕꯒꯤ ꯃꯇꯥꯡꯗ ꯑꯩꯈꯣꯏꯒꯤ ꯃꯥꯅ ꯑꯩꯈꯣꯏꯒꯤ ꯈꯟꯕ ꯇꯥꯏ, ꯈꯟꯕꯤꯕ ꯇꯥꯏ꯫ ꯑꯗꯨꯒ ꯈꯜꯂꯀꯥꯟꯗ ꯃꯁꯤ ꯑꯩꯈꯣꯏꯒꯤ ꯃꯩꯇꯩ ꯃꯩꯇꯩꯁꯤ ꯑꯩꯈꯣꯏ ꯁꯦꯗꯨꯜ ꯇ꯭ꯔꯥꯏꯕꯁꯦ ꯑꯩꯈꯣꯏꯒꯤ ꯇꯁꯦꯡꯅ ꯍꯥꯏꯕꯗ ꯑꯩꯈꯣꯏ ꯃꯥꯏꯅꯣꯔꯤꯇꯤ ꯇꯥꯔꯕ, ꯃꯨꯠꯈꯤꯗꯧꯔꯕ, ꯍꯤꯔꯝ ꯈꯨꯗꯤꯡꯃꯛ ꯁꯣꯠꯊꯔꯕ ꯑꯃ ꯑꯣꯏꯔꯕꯅꯤ꯫ ꯑꯗꯨꯅ ꯁꯤꯒꯤ ꯑꯩꯈꯣꯏꯒꯤ ꯁꯦꯗꯨꯜ ꯇ꯭ꯔꯥꯏꯕ ꯁꯤꯒꯤ ꯑꯩꯈꯣꯏ ꯆꯜꯍꯟꯕꯤꯌꯨ ꯀꯥꯏꯅ ꯍꯥꯏꯔꯤꯕꯁꯤꯡꯁꯨ ꯌꯥꯝꯅ ꯃꯔꯝ ꯆꯥꯕꯅꯦꯅ ꯈꯜꯂꯤ꯫ ꯑꯗꯨꯅ ꯉꯔꯥꯡꯃꯨꯛꯇ ꯃꯣꯏꯒꯤ ꯈꯣꯡꯖꯪ ꯆꯪꯁꯤꯟꯗꯅ ꯑꯍꯜ ꯑꯣꯏꯔꯕꯁꯤꯡ, ꯃꯣꯏꯒꯤ ꯂꯨꯆꯤꯡꯕꯁꯤꯡ ꯀꯌꯥ ꯑꯃ ꯐꯥꯈꯤꯕ ꯄꯨꯟꯈꯤꯕ ꯍꯥꯏꯗꯤ, ꯑꯗꯨꯗꯤ ꯁꯨꯃꯥꯏꯅ ꯑꯩꯈꯣꯏꯒꯤ ꯁ꯭ꯇ꯭ꯔꯥꯏꯛ ꯑꯃ ꯇꯧꯔꯕ ꯈꯣꯡꯖꯪ ꯆꯪꯉꯒꯗꯤ ꯑꯥꯏꯟꯅ ꯌꯥꯕ ꯌꯥꯕ ꯊꯤꯔꯒ ꯑꯗꯨ ꯐꯥ ꯄꯨꯟꯕ ꯀꯩꯁꯨ ꯅꯠꯇꯦ, ꯑꯗꯨꯝ ꯇꯧ ꯂꯩꯔꯕꯅꯤꯀꯣ꯫ ꯑꯗꯨꯕꯨ ꯑꯩꯅ ꯊꯝꯕꯤꯅꯤꯡꯕ ꯑꯃ ꯂꯩ꯫ ꯃꯅꯤꯄꯨꯔꯁꯦ ꯑꯩꯈꯣꯏꯒꯤ ꯁꯦꯗꯨꯜ ꯇ꯭ꯔꯥꯏꯕ ꯗꯤꯃꯥꯟ ꯀꯃꯤꯇꯤꯒꯤ ꯑꯣꯏꯔꯣ, ꯑꯗꯒꯤ ꯑꯩꯈꯣꯏꯒꯤ ILPꯒꯤ ꯑꯣꯏꯔꯣ, ꯑꯆꯧꯕ ꯑꯃ ꯑꯦꯅꯤ ꯑꯣꯏꯔꯛꯄ ꯏꯁꯨ ꯈꯨꯗꯤꯡꯃꯛꯁꯦ, ꯏꯁꯨ ꯈꯨꯗꯤꯡꯃꯛꯁꯤꯗ ꯑꯩꯈꯣꯏꯒꯤ ꯂꯩꯕꯥꯛ ꯃꯤꯌꯥꯝꯅ ꯄꯨꯟꯅ ꯑꯩꯈꯣꯏꯒꯤ ꯁꯞꯄꯣꯔꯠ ꯇꯧꯕ, ꯃꯤꯌꯥꯝꯒꯤ ꯄꯤꯄꯜ ꯚꯣꯏꯁꯇꯤ ꯑꯩꯈꯣꯏꯒꯤ ꯏꯁꯣꯔ ꯈꯣꯜꯂꯥꯎꯅ ꯍꯥꯏꯔꯤꯅꯤꯀꯣ꯫ ꯑꯗꯨꯅ ꯃꯤꯌꯥꯝ ꯄꯨꯝꯅꯃꯛꯅ ꯑꯩꯈꯣꯏꯒꯤ ꯃꯁꯤ ꯑꯩꯈꯣꯏꯒꯤ ꯁꯧꯒꯠꯄ ꯌꯥꯕ ꯑꯩꯈꯣꯏꯒꯤ ꯈꯣꯡꯖꯪ ꯑꯃ ꯑꯣꯏꯍꯟꯕ ꯍꯥꯏꯕꯁꯦ, ꯃꯁꯤꯅ ꯈ꯭ꯋꯥꯏꯗꯒꯤ, ꯑꯩꯅ ꯁꯦꯗꯨꯜ ꯇ꯭ꯔꯥꯏꯕ ꯗꯤꯃꯥꯟ ꯀꯃꯤꯇꯤꯒꯤꯁꯤ ꯑꯣꯏꯗꯦ ꯍꯥꯏꯕ ꯅꯠꯇꯕ, ꯑꯗꯨꯅ ꯃꯁꯤ ꯈꯤꯇꯪ ꯃꯤꯌꯥꯝꯁꯤꯒꯤ ꯃꯥꯒꯤ ꯃꯦꯔꯤꯠ ꯗꯤꯃꯦꯔꯤꯠ ꯀꯔꯤꯅꯣ, ꯑꯗꯨ ꯁꯤ ꯁꯦꯗꯨꯜ ꯇ꯭ꯔꯥꯏꯕ ꯑꯩꯈꯣꯏꯒꯤꯁꯤꯅ, ꯃꯩꯇꯩꯁꯤꯅ ꯑꯩꯈꯣꯏꯒꯤ ꯁꯦꯗꯨꯜ ꯇ꯭ꯔꯥꯏꯕ ꯂꯤꯁꯇ ꯆꯜꯂꯒꯅ ꯁꯤ ꯐꯕ, ꯁꯤꯅ ꯃꯥꯡꯖꯕ, ꯀꯩ ꯃꯌꯥꯝ ꯄꯨꯝꯅꯃꯛꯁꯦ, ꯃꯌꯥꯝꯁꯤꯒꯤ ꯃꯌꯥꯝ ꯊꯣꯔꯣꯂꯤ ꯃꯌꯥꯝ, ꯃꯅꯤꯄꯨꯔꯒꯤ ꯆꯤꯡ ꯇꯝ ꯂꯩꯔꯤꯕ ꯃꯌꯥꯝ ꯄꯨꯝꯅꯃꯛ ꯃꯌꯥꯝ ꯑꯁꯤꯒꯤ ꯈꯜꯂꯀꯥꯟꯗ ꯑꯩꯈꯣꯏ ꯅꯩꯅꯕ ꯑꯃ ꯆꯪꯉꯤꯀꯣ꯫ ꯑꯩꯅ ꯅꯩꯅꯗꯦ ꯍꯥꯏꯕ ꯅꯠꯇꯦ꯫ ꯁꯦꯗꯨꯜ ꯇ꯭ꯔꯥꯏꯕ ꯗꯤꯃꯥꯟ ꯀꯃꯤꯇꯤꯒꯤꯗꯁꯨ ꯆꯩꯖꯥꯏ ꯀꯌꯥ ꯆꯥꯗꯅ, ꯁꯦꯃꯤꯅꯥꯔ ꯀꯌꯥ ꯇꯧꯗꯅ, ꯀꯟꯅ ꯇꯧꯗꯅ ꯇꯧꯈ꯭ꯔꯕꯅꯦꯕꯀꯣ꯫ ꯑꯗꯨꯕꯨ ꯃꯁꯤꯗ ꯑꯩꯈꯣꯏꯒꯤ ꯀꯔꯤꯒꯨꯝꯕ ꯈꯔꯅ ꯑꯩꯈꯣꯏꯒꯤ ꯃꯩꯇꯩ ꯁꯦꯛꯇꯔ ꯈꯔ, ꯑꯩꯈꯣꯏ ꯈꯔꯅ ꯇꯧꯕꯅꯤ ꯀꯥꯏꯅ ꯍꯥꯏꯕ ꯍꯦꯛ ꯂꯩꯕ꯫ ꯑꯗꯨꯅꯦ ꯍꯥꯏꯕ꯫ ꯑꯗꯒꯤ ꯃꯩꯇꯩ ꯃꯩꯇꯩ ꯃꯔꯛꯇꯁꯨ, "ꯑꯩꯈꯣꯏ ꯌꯥꯎꯔꯣꯏ, ꯑꯩꯈꯣꯏ ꯌꯥꯎꯔꯣꯏ, ꯁꯤ ꯇꯧꯋꯦ" ꯍꯥꯏꯕ ꯂꯩꯕ꯫ ꯁꯨꯃꯥꯏꯅ ꯁ꯭ꯀꯣꯂꯔ ꯑꯗꯒꯤ ꯑꯦꯀꯥꯗꯃꯤꯁꯤꯌꯥꯟ ꯑꯗꯨꯒꯤ ꯂꯥꯏꯔꯤꯛ ꯂꯥꯏꯁꯨ ꯍꯩꯕ ꯃꯌꯥꯝꯁꯤꯡꯗ ꯇꯨꯃꯤꯟ ꯇꯨꯃꯤꯟꯅ ꯃꯆꯤꯟ ꯄꯨꯟꯁꯤꯜꯂꯒ ꯂꯩꯕ ꯌꯥꯎꯋꯦꯕ꯫ ꯑꯗꯨꯅ ꯃꯁꯤ ꯊꯣꯔꯣꯂꯤ ꯃꯁꯤ ꯈꯟꯅꯕ ꯇꯥꯏ꯫ ꯁꯦꯗꯨꯜ ꯇ꯭ꯔꯥꯏꯕ ꯗꯤꯃꯥꯟ ꯀꯃꯤꯇꯤꯅ ꯇꯥꯜꯂꯤꯕꯁꯤ ꯃꯔꯝ ꯆꯥꯏ꯫ ꯃꯁꯤꯅ ꯁꯤꯅ ꯑꯃꯥꯡꯕꯅ ꯁꯤꯅꯤ, ꯇꯣꯡꯖꯕꯅ ꯁꯤꯅꯤ, ꯑꯃ ꯇꯧꯕꯅ ꯁꯤꯅꯤ ꯍꯥꯏ꯫ ꯀꯅꯥꯒꯨꯝꯕ ꯈꯔꯅ ꯍꯥꯏ, ꯃꯣꯏꯅ IAS ꯑꯗꯒꯤ ꯑꯗꯨꯒꯨꯝꯕ ꯐꯝ ꯈꯔ ꯄꯥꯝꯅꯕ ꯇꯧꯕꯅ ꯃꯩꯇꯩꯕꯨ ꯑꯥꯗ ꯑꯩꯈꯣꯏꯒꯤ ꯑꯗꯨ ꯄ꯭ꯔꯤꯃꯤꯇꯤꯞ ꯑꯗꯨꯒꯤ ꯐꯤ ꯁꯦꯠꯇꯕꯗꯒꯤ ꯍꯦꯛꯇ ꯑꯩꯈꯣꯏꯕꯨ ꯍꯦꯛꯇ ꯑꯩꯈꯣꯏꯒꯤ ꯂꯩꯈꯥꯗ ꯇꯥꯔꯒ ꯍꯧꯔꯛꯁꯤ ꯍꯥꯏꯕꯁꯤ ꯀꯔꯤꯒꯤꯅꯣ ꯍꯥꯏꯕ ꯀꯥꯡꯕꯨ ꯑꯃꯈꯛꯁꯨ ꯌꯥꯎꯕ ꯑꯗꯨꯝ꯫ ꯑꯩꯈꯣꯏꯒꯤ, ꯑꯩꯅ ꯍꯥꯏꯖꯔꯤꯁꯤꯗꯤ ꯁꯕꯖꯦꯛ ꯇꯨ ꯀꯔꯦꯛꯁꯟ, ꯑꯩꯗꯤ ꯃꯦꯗꯤꯌꯥꯗ ꯂꯩꯕꯅꯤꯅ ꯃꯤꯌꯥꯝꯒꯤ ꯚꯣꯏꯁꯇꯨꯅꯤꯀꯣ꯫ ꯑꯗꯨꯕꯨ ꯑꯩꯒꯤ ꯄꯥꯔꯁꯣꯅꯦꯜ ꯑꯣꯄꯤꯅꯤꯌꯟ ꯑꯣꯏꯔꯒꯗꯤ ꯁꯦꯗꯨꯜ ꯇ꯭ꯔꯥꯏꯕ ꯗꯤꯃꯥꯟ ꯀꯃꯤꯇꯤꯅ ꯃꯩꯇꯩꯕꯨ ꯁꯦꯗꯨꯜ ꯇ꯭ꯔꯥꯏꯕꯇ ꯆꯟꯒꯗꯕꯅꯤ ꯍꯥꯏꯕꯁꯦ ꯑꯩ ꯀꯩꯁꯨ ꯌꯥꯅꯤꯡꯗꯕ, ꯌꯥꯅꯤꯡꯉꯤ꯫ ꯑꯗꯨꯅ ꯗꯤꯃꯥꯟ ꯇꯧꯔꯤꯕꯁꯤ ꯀꯨꯏꯔꯦ꯫ ꯑꯗꯨ ꯁꯔꯀꯥꯔꯅ ꯃꯁꯤ ꯑꯩꯈꯣꯏꯒꯤ ꯄꯤꯕ ꯌꯥꯕ, ꯇꯧꯕ ꯌꯥꯕ ꯄꯨꯝꯅꯃꯛꯇ ꯑꯩꯈꯣꯏ ꯅꯥꯊꯩꯔꯒ ꯂꯩꯕꯗꯤ ꯐꯠꯇꯦ꯫ ꯃꯁꯤ ꯑꯩꯈꯣꯏꯒꯤ ꯊꯕꯛ ꯑꯣꯏꯅ ꯄꯥꯡꯊꯣꯛꯅꯕ ꯍꯣꯠꯅꯕ ꯌꯥꯕꯅꯤ ꯍꯥꯏꯔꯤꯁꯦ꯫ ꯍꯣꯠꯅꯕ ꯌꯥꯗꯕꯗꯗꯤ ꯗꯤꯃꯥꯟ ꯇꯧꯕ ꯅꯠꯇꯦꯕ꯫ ꯑꯗꯨꯅ ꯃꯁꯤ ꯀꯔꯤ ꯂꯩꯒꯦꯅ ꯈꯟꯅꯔꯒꯅ ꯃꯁꯤ ꯊꯕꯛ ꯑꯣꯏꯅ ꯄꯥꯡꯊꯣꯛꯅꯕ ꯍꯣꯠꯅꯕꯗ ꯁꯔꯀꯥꯔꯅ ꯈꯟꯅꯕꯤꯕ ꯑꯃ ꯆꯨꯝꯃꯤ ꯍꯥꯏꯕꯁꯤ ꯑꯩ ꯊꯝꯖꯒꯦ꯫ ꯁꯦꯗꯨꯜ ꯇ꯭ꯔꯥꯏꯕꯀꯤ ꯃꯣꯏ ꯗꯤꯃꯥꯟ ꯀꯃꯤꯇꯤꯅ ꯇꯥꯜꯂꯤꯕꯁꯤ ꯑꯩꯈꯣꯏꯒꯤ ꯂꯤꯁꯇ ꯆꯜꯍꯜꯂꯨ ꯍꯥꯏꯕꯅꯤ꯫ ꯁꯔꯀꯥꯔꯒꯤ ꯁꯥꯏꯠꯇꯒꯤ ꯑꯃꯨꯛ ꯂꯝꯗꯝ ꯑꯁꯤꯗꯗꯤ ꯇꯣꯉꯥꯟ ꯇꯣꯉꯥꯟꯕ ꯖꯥꯇꯤ ꯀꯥꯡꯂꯨꯞꯁꯤꯡꯁꯤ ꯇꯣꯉꯥꯟ ꯇꯣꯉꯥꯟꯕ ꯂꯩꯕꯅꯤꯅ ꯇꯔꯦꯠ ꯇꯔꯥ ꯊꯣꯛꯅ ꯈꯟꯅꯕ ꯑꯃ ꯆꯪꯉꯤ ꯍꯥꯏꯕꯅꯦꯕ꯫ ꯃꯇꯥꯡꯁꯤꯗ ꯑꯩꯈꯣꯏꯒꯤ ꯂꯩꯔꯤꯕ ꯑꯩꯈꯣꯏꯒꯤ ꯐꯨꯔꯨꯞ ꯑꯁꯤꯒꯤ ꯃꯅꯨꯡꯗꯁꯨ ꯇꯣꯉꯥꯟ ꯇꯣꯉꯥꯟꯕ ꯃꯤꯠꯌꯦꯡ ꯊꯝꯃꯤꯕꯁꯤꯡꯁꯤ ꯇꯉꯥꯏ ꯐꯗꯅ ꯑꯩꯈꯣꯏꯒꯤ ꯑꯄꯨꯟꯕꯒꯤ ꯑꯣꯏꯅ ꯑꯩꯈꯣꯏꯒꯤ ꯃꯣꯠ ꯃꯥꯟꯅꯕ ꯑꯃ ꯆꯪꯉꯤ ꯍꯥꯏꯕꯒꯤ ꯋꯥꯐꯝꯗꯨꯅꯤ ꯊꯝꯕꯤꯔꯤꯕꯁꯤ꯫ ꯌꯥꯝ ꯅꯨꯡꯉꯥꯏꯖꯩ꯫ ꯑꯩꯈꯣꯏꯒꯤ ꯑꯇꯣꯞꯄ ꯄꯥꯎ ꯑꯃꯗꯅ ꯇꯥꯃꯣ, ꯉꯔꯥꯡꯁꯤ ꯑꯩꯈꯣꯏꯒꯤ IPR minister ꯑꯩꯈꯣꯏꯒꯤ ꯊꯣꯉꯥꯝ ꯕꯤꯁ꯭ꯋꯖꯤꯠꯅ ꯑꯩꯈꯣꯏꯒꯤ ꯆꯨꯔꯆꯥꯟꯄꯨꯔꯗ ꯐꯣꯡꯕ ꯄꯥꯎꯆꯦ ꯑꯃꯒꯤ ꯑꯩꯈꯣꯏꯒꯤ ꯂꯩꯈꯤꯗ꯭ꯔꯕ ꯔꯤꯄꯣꯔꯠ, ꯑꯩꯈꯣꯏꯒꯤ ꯁꯕ ꯑꯦꯗꯤꯇꯔꯒꯨꯝꯕ ꯑꯃꯈꯛꯀꯤ ꯂꯩꯈꯤꯗꯕ ꯑꯃꯒꯤ ꯑꯦꯛꯁ ꯒ꯭ꯔꯦꯁꯤꯌꯥ ꯃꯥꯒꯤ ꯂꯣꯏꯅꯕꯤꯗ ꯄꯤꯈꯤꯕ ꯑꯃꯈꯛ ꯂꯩ ꯍꯥꯏꯔꯤꯁꯤ꯫ ꯑꯗꯨꯒꯤ ꯃꯔꯤ ꯂꯩꯅꯅ ꯃꯤꯅꯤꯁꯇꯔꯅ ꯐꯣꯡꯗꯣꯛꯏꯕꯁꯤ ꯖꯔꯅꯦꯂꯤꯁꯁꯤꯡꯒꯤ ꯄꯦꯟꯁꯟ ꯊꯥꯗ ꯂꯨꯄꯥ 10,000ꯗ ꯍꯦꯟꯒꯠꯅꯅꯕ ꯁꯔꯀꯥꯔꯅ ꯈꯟꯅꯔꯤ ꯍꯥꯏꯕ ꯋꯥꯐꯝ ꯑꯃꯈꯛ IPR ꯃꯤꯅꯤꯁꯇꯔꯅ ꯐꯣꯡꯗꯣꯛꯂꯤ꯫ ꯃꯇꯥꯡ ꯑꯁ꯭ꯋꯥꯏꯗꯗꯤ ꯑꯩꯈꯣꯏꯒꯤ ꯂꯩꯔꯤꯕ ꯑꯩꯈꯣꯏꯒꯤ ꯃꯅꯤꯄꯨꯔꯗ ꯌꯥꯝꯅ ꯋꯥꯅ ꯆꯦꯟꯖꯔꯤꯕ ꯄꯥꯎꯃꯤꯁꯤꯡꯅ ꯊꯦꯡꯅꯔꯤꯕ ꯈꯨꯗꯣꯡꯆꯥꯗꯕꯁꯤꯡ ꯑꯁꯤꯗ ꯁꯔꯀꯥꯔ ꯑꯁꯤꯅ ꯂꯧꯔꯤꯕ ꯋꯥꯔꯦꯞ ꯑꯁꯤ ꯑꯩꯈꯣꯏ ꯀꯗꯥꯏ ꯐꯥꯎꯕ ꯌꯦꯡꯕ ꯌꯥꯕꯒꯦ ꯈꯤꯇ ꯊꯝꯕꯤꯌꯨ꯫ ꯀꯩꯅꯣ, ꯅꯕꯀꯨꯃꯥꯔ, ꯃꯁꯤꯒꯤ ꯃꯇꯥꯡꯗꯗꯤ ꯑꯩ ꯌꯥꯝ ꯁꯥꯡꯅ ꯉꯥꯡꯅꯤꯡꯉꯥꯏ ꯂꯩ꯫ ꯍꯥꯏꯕꯗꯤ ꯀꯩꯅꯣꯗꯤ, ꯍꯧꯖꯤꯛꯀꯤ ꯑꯩꯈꯣꯏꯒꯤ ꯃꯅꯤꯄꯨꯔ ꯁ꯭ꯇꯦꯠ ꯑꯩꯈꯣꯏꯒꯤ ꯖꯔꯅꯦꯂꯤꯁ ꯋꯦꯜꯐꯤꯌꯥꯔ ꯁ꯭ꯀꯤꯝ ꯀꯣ, ꯃꯁꯤ ꯑꯩꯅ ꯏꯍꯥꯟ ꯍꯥꯏꯖꯕꯗ ꯃꯅꯤꯄꯨꯔꯗ ꯂꯩꯔꯤꯕ ꯑꯩꯈꯣꯏꯒꯤ ꯂꯩꯀꯥꯏ ꯑꯃꯗ ꯗꯥꯛꯇꯔ ꯃꯉꯥ ꯂꯩꯔꯝꯕ ꯌꯥꯏ, ꯑꯗꯒꯤ ꯏꯟꯖꯤꯅꯤꯌꯥꯔ 30 ꯂꯩꯔꯝꯕ ꯌꯥꯏ, 20 ꯂꯩꯔꯝꯕ, 10 ꯂꯩꯔꯝꯕ ꯌꯥꯏ꯫ ꯑꯗꯨꯕꯨ ꯃꯅꯤꯄꯨꯔꯒꯤ ꯑꯩꯈꯣꯏꯒꯤ ꯄꯥꯎꯃꯤ ꯈꯨꯟꯅꯥꯏꯁꯤꯗꯤ ꯃꯅꯤꯄꯨꯔꯗ ꯌꯥꯝ ꯄꯤꯛꯈ꯭ꯔꯕ ꯄꯥꯎꯃꯤ ꯈꯨꯟꯅꯥꯏꯅꯤ꯫ ꯑꯩꯈꯣꯏꯒꯤ ꯍꯥꯏꯕꯗꯤ ꯃꯅꯤꯄꯨꯔꯗ ꯄꯨꯟꯅ ꯑꯩꯈꯣꯏꯒꯤ ꯑꯝꯖꯨꯗ, ꯑꯣꯜ ꯋꯥꯔꯀꯤꯡ ꯖꯔꯅꯦꯂꯤꯁ ꯌꯨꯅꯤꯌꯟ ꯃꯤꯡ ꯆꯠꯂ ꯂꯩꯔꯤꯁꯦ ꯍꯧꯖꯤꯛ ꯐꯥꯎꯗ 370ꯃꯨꯛ ꯀꯔꯤꯃꯨꯛꯇꯒꯤ ꯍꯦꯟꯅ 400 ꯁꯨꯗ꯭ꯔꯤꯕꯅꯦ꯫ 400 ꯁꯨꯗ꯭ꯔꯤꯕꯅꯦꯕ꯫ ꯑꯗꯨꯅ ꯌꯥꯝ ꯂꯣꯁ ꯇ꯭ꯔꯥꯏꯕ ꯀꯝꯃꯨꯅꯤꯇꯤ ꯍꯥꯏꯕꯅꯤ꯫ ꯑꯗꯨꯅ ꯑꯩꯈꯣꯏ ꯀꯝꯃꯨꯅꯤꯇꯤꯁꯤꯅ ꯂꯧꯔꯤꯕ ꯑꯩꯈꯣꯏꯒꯤ ꯊꯧꯗꯥꯡꯗꯤ ꯑꯩꯈꯣꯏꯒꯤ ꯃꯌꯥꯝꯗ ꯏ ꯄꯥꯎ ꯄꯤꯅꯕꯒꯤ ꯁꯤꯗ ꯑꯩꯈꯣꯏ ꯑꯆꯧꯕ ꯊꯧꯗꯥꯡ ꯂꯧꯗꯨꯅ ꯂꯥꯛꯏꯅꯦꯕ꯫ ꯑꯗꯣ ꯈ꯭ꯋꯥꯏꯗꯒꯤ ꯍꯦꯟꯅ ꯑꯃꯨꯛ ꯅꯨꯡꯉꯥꯏꯇ꯭ꯔꯤꯕꯅ ꯃꯅꯤꯄꯨꯔꯁꯦ ꯑꯩꯈꯣꯏꯒꯤ ꯏꯟꯁꯔꯖꯦꯟꯁꯤꯒꯤ ꯄ꯭ꯔꯣꯕ꯭ꯂꯦꯝ ꯌꯥꯝ ꯂꯩꯕ꯫ ꯑꯗꯒꯤ ꯃꯥꯒꯤ ꯇꯣꯉꯥꯟ ꯇꯣꯉꯥꯟꯕ ꯑꯩꯈꯣꯏꯒꯤ ꯋꯥꯊꯣꯛ ꯂꯨꯊꯣꯛ ꯃꯌꯥꯝ ꯇꯧꯔꯛꯄ, ꯑꯗꯒꯤ ꯂꯣ ꯑꯦꯟ ꯑꯣꯔꯗꯔ ꯐꯤꯕꯝ ꯂꯩꯕꯅꯤꯅ, ꯃꯁꯤꯒꯤ ꯃꯔꯛꯁꯤꯗ ꯑꯩꯈꯣꯏꯒꯤ ꯃꯦꯗꯤꯌꯥꯅ ꯑꯩꯈꯣꯏꯒꯤ ꯄꯥꯎ ꯂꯧꯔꯀꯥꯟꯗ ꯐꯣꯡꯕꯒꯤ ꯃꯇꯥꯡꯁꯤ ꯇꯧꯕꯗ ꯑꯩꯈꯣꯏꯒꯤ ꯁꯤꯗ ꯑꯗꯨꯝ ꯈꯨꯗꯣꯡꯆꯥꯗꯕ ꯀꯌꯥ ꯑꯃ ꯊꯦꯡꯅꯔꯤꯑꯕ꯫ ꯑꯗꯨꯕꯨ ꯍꯧꯖꯤꯛꯇꯤ ꯖꯔꯅꯦꯂꯤꯁꯁꯤꯡꯁꯤꯅ ꯑꯩꯈꯣꯏꯒꯤ ꯃꯥꯅ ꯃꯥꯒꯤ ꯁꯤꯟꯐꯝꯁꯤꯗ ꯆꯪꯕ ꯃꯇꯝꯗ ꯑꯩꯈꯣꯏꯒꯤ ꯃꯦꯗꯤꯌꯥ ꯍꯥꯎꯁꯁꯤꯡꯁꯤꯗ ꯍꯧꯖꯤꯛ ꯑꯩꯈꯣꯏꯒꯤ ꯂꯩꯔꯤꯕ ꯖꯔꯅꯦꯂꯤꯁ ꯃꯌꯥꯝꯁꯤꯒꯤ ꯇꯣꯂꯣꯞ ꯌꯥꯝ ꯄꯤꯛꯈ꯭ꯔꯖꯥꯠꯅꯤ꯫ ꯍꯥꯏꯕꯗꯤ ꯑꯩꯈꯣꯏꯒꯤ ꯃꯖꯤꯊꯤꯌꯥ ꯋꯦꯖ ꯕꯣꯔꯗ, ꯏꯟꯗꯤꯌꯥꯟ ꯖꯔꯅꯦꯂꯤꯁ ꯌꯨꯅꯤꯌꯟꯗ ꯑꯩꯈꯣꯏ ꯇꯧꯔꯒꯅ ꯁꯨꯄ꯭ꯔꯤꯝ ꯀꯣꯔꯠꯇ ꯄꯤꯒꯗꯕꯅꯤ, ꯃꯥꯒꯤ ꯁ꯭ꯀꯤꯜ ꯂꯦꯕꯔ ꯃꯥꯒꯤ ꯁꯤꯗ ꯄꯤꯒꯗꯕꯅꯤ ꯍꯥꯏꯕꯁꯤꯗ ꯃꯅꯤꯄꯨꯔ ꯑꯩꯈꯣꯏꯁꯤꯗꯤ ꯌꯥꯔꯒ ꯑꯩꯈꯣꯏꯁꯤ ꯀꯅꯥꯝꯇ ꯑꯩꯈꯣꯏꯒꯤ ꯃꯦꯗꯤꯌꯥ ꯍꯥꯎꯁ ꯑꯃꯗ ꯄꯤꯔꯤꯕꯁꯦ ꯑꯩꯈꯣꯏꯒꯤ ꯂꯨꯄꯥ 5000ꯅ ꯌꯥꯕ, ꯑꯗꯒꯤ ꯃꯥꯒꯤ ꯌꯥꯅꯔ ꯇꯧꯕ ꯌꯥꯕ ꯂꯩ꯫ ꯍꯧꯖꯤꯛꯇꯤ ꯈꯔꯕꯨꯗꯤ ꯐꯖꯅ ꯄꯤꯕ ꯌꯥꯎꯔꯤꯀꯣ꯫ ꯑꯗꯨꯅ ꯄꯥꯎꯃꯤꯁꯤꯡꯁꯤꯅ ꯑꯩꯈꯣꯏꯒꯤ ꯃꯥꯒꯤ ꯄꯥꯎꯒꯤ ꯁꯤꯟꯐꯝꯁꯤꯗ ꯂꯥꯛꯑꯀꯥꯟꯗ ꯃꯥꯅ ꯄꯥꯎꯁꯤꯒꯤ ꯄꯥꯎ ꯇꯧꯔꯒ ꯃꯥꯒꯤ ꯏꯃꯨꯡ ꯃꯅꯨꯡ ꯄꯨꯕ, ꯑꯗꯒꯤ ꯃꯆꯥ ꯃꯁꯨ ꯁꯦꯝꯕ, ꯇꯨꯡꯒꯤ ꯐ꯭ꯌꯨꯆꯔ ꯑꯃꯒ ꯃꯥꯒꯤ ꯌꯦꯡꯅꯕꯁꯤꯗ ꯌꯥꯝꯅ ꯀꯩꯅꯣ ꯑꯃ, ꯅꯤꯡꯉꯝꯗꯕ ꯑꯃ ꯑꯩꯈꯣꯏꯒꯤ ꯂꯩꯌꯦꯕꯀꯣ꯫ ꯑꯗꯣ ꯍꯧꯖꯤꯛꯇꯤ ꯐꯤꯕꯝꯗꯤ ꯈꯔ ꯐꯔꯦ꯫ ꯑꯩꯁꯤꯅ ꯍꯧꯈꯤꯕ ꯄ꯭ꯔꯖꯦꯟꯗꯒꯤ, ꯄꯥꯁꯇꯒꯤꯀꯣ, ꯄ꯭ꯔꯖꯦꯟ ꯁ꯭ꯋꯥꯏꯗꯒꯤ ꯂꯥꯛꯄꯅꯤꯀꯣ꯫ ꯑꯗꯨꯅ ꯍꯧꯖꯤꯛꯇ ꯃꯅꯤꯄꯨꯔ ꯒꯣꯔꯃꯦꯟꯗ ꯑꯩꯈꯣꯏꯅ ꯍꯥꯏꯔꯤꯁꯤꯗꯤ, ꯃꯅꯤꯄꯨꯔ ꯒꯣꯔꯃꯦꯟꯗ ꯁ꯭ꯇꯦꯠ ꯖꯔꯅꯦꯂꯤꯁ ꯋꯦꯜꯐꯤꯌꯥꯔ ꯁ꯭ꯀꯤꯝ ꯑꯃ ꯂꯩ, ꯃꯅꯤꯄꯨꯔ ꯄꯦꯟꯁꯟ ꯁ꯭ꯀꯤꯝ ꯑꯩꯈꯣꯏꯅ ꯍꯧꯗꯣꯛꯏ, ꯏꯍꯥꯟ ꯍꯥꯟꯕꯗ ꯍꯧꯗꯣꯛꯄꯁꯤꯅ ꯑꯗꯨꯁꯨ ꯑꯩꯈꯣꯏꯅ ꯄꯥꯎꯃꯤꯁꯤꯡꯗꯒꯤ ꯁꯦꯟ ꯄꯨꯊꯣꯛꯑꯀꯥꯟꯗ, ꯑꯗꯒꯤ ꯑꯝꯖꯨꯅ, ꯍꯤꯜ ꯖꯔꯅꯦꯂꯤꯁ ꯌꯨꯅꯤꯌꯟꯅ ꯑꯩꯈꯣꯏꯒꯤ ꯂꯨꯄꯥ 50,000, ꯑꯝꯖꯨꯅ ꯂꯨꯄꯥ ꯂꯥꯈ 1 ꯑꯩꯈꯣꯏꯒꯤ ꯕꯥꯔꯤ ꯅꯥꯏꯠ ꯇꯧꯔꯀꯥꯟꯗ ꯑꯩꯈꯣꯏ ꯖꯔꯅꯦꯂꯤꯁ ꯁ꯭ꯀꯤꯝꯁꯤ ꯇꯧꯈꯤꯕꯅꯦꯕ꯫ ꯑꯗꯨꯅ ꯃꯁꯤꯗ ꯑꯩꯈꯣꯏꯒꯤ ꯀꯩꯅꯣꯁꯤꯅ, ꯑꯩꯈꯣꯏꯒꯤ ꯒꯚꯔꯟꯃꯦꯟꯁꯤꯅ ꯑꯩꯈꯣꯏꯗ ꯄꯤꯔꯤꯕ ꯖꯔꯅꯦꯂꯤꯁꯇ ꯈꯨꯗꯣꯡꯆꯥꯕ ꯄꯤꯔꯤꯕ ꯑꯃꯗꯤ ꯄꯦꯟꯁꯟ ꯁ꯭ꯀꯤꯝ, ꯄꯦꯟꯁꯟ ꯁ꯭ꯀꯤꯝꯁꯨ ꯑꯩꯈꯣꯏ ꯁꯤꯌꯥꯔ ꯑꯩꯈꯣꯏꯒꯤ ꯏꯁꯥꯗꯒꯤ ꯄꯨꯊꯣꯛꯑꯀꯥꯟꯗ ꯑꯃ ꯑꯦꯀꯥꯎꯟ ꯍꯥꯡꯉꯀꯥꯟꯗ ꯊꯝꯃꯤꯅꯤ꯫ ꯒꯚꯔꯟꯃꯦꯟꯅ ꯈꯔ ꯍꯥꯞꯄꯒ ꯇꯧꯔꯒ ꯑꯩꯈꯣꯏꯅ ꯂꯧꯕꯅꯦꯕꯀꯣ꯫ ꯑꯗꯣ ꯃꯁꯤ ꯏꯅꯛ ꯅꯛꯅ ꯑꯩꯈꯣꯏꯒꯤ ꯁꯤꯗ ꯑꯩꯈꯣꯏꯒꯤ ꯇ꯭ꯔꯤꯄꯨꯔꯥꯗ, ꯑꯗꯩ ꯀꯦꯔꯦꯂꯥꯗ ꯀꯩꯒꯤ ꯃꯌꯥꯝ ꯄꯤꯔꯤꯗ ꯖꯔꯅꯦꯂꯤꯁ ꯄꯦꯟꯁꯟ ꯁ꯭ꯀꯤꯝꯁꯤ ꯂꯨꯄꯥ ꯑꯩꯈꯣꯏ ꯊꯥ 10,000 ꯌꯧꯈ꯭ꯔꯕꯅꯤ꯫ ꯑꯗꯩ ꯖꯔꯅꯦꯂꯤꯁꯀꯤ ꯍꯥꯎꯁꯤꯡ ꯀꯣꯂꯣꯅꯤ ꯍꯦꯛꯇ ꯃꯤ ꯖꯔꯅꯦꯂꯤꯁ ꯑꯩꯈꯣꯏꯒꯤ ꯃꯥꯅ ꯑꯗꯨꯝ ꯆꯥꯇ꯭ꯔꯨꯛ ꯆꯥꯇ꯭ꯔꯦꯠ ꯂꯩ ꯌꯥꯕ ꯁꯥꯈ꯭ꯔꯦ꯫ ꯑꯩꯈꯣꯏ ꯆꯠꯂꯒ ꯌꯦꯡꯉꯨꯔꯕꯅꯤ꯫ ꯈꯨꯗꯣꯡꯆꯥꯕ ꯃꯌꯥꯝ ꯑꯃ, ꯑꯗꯒꯤ ꯑꯩꯈꯣꯏꯒꯤ ꯃꯦꯗꯤꯀꯦꯜꯒꯤ ꯑꯦꯗꯀꯤ ꯃꯇꯥꯡ ꯄꯤꯔꯤ ꯈꯣꯠꯂꯤꯕ ꯇꯧꯔꯤꯅꯦꯕꯀꯣ꯫ ꯍꯥꯏꯗꯤ ꯇꯁꯦꯡꯅ ꯑꯩꯈꯣꯏꯗꯤ ꯅꯤꯒꯅꯨ, ꯃꯤꯉꯣꯟꯗ ꯍꯥꯏꯒꯅꯨ, ꯕ꯭ꯔꯥꯏꯕ ꯇꯧꯒꯅꯨ, ꯃꯤꯉꯣꯟꯗ ꯇꯧꯒꯅꯨ ꯍꯥꯏꯕ ꯂꯩꯀꯣ꯫ ꯑꯗꯨꯅ ꯃꯁꯤꯗ ꯗꯦꯃꯣꯀ꯭ꯔꯦꯁꯤꯗꯁꯨ ꯑꯩꯈꯣꯏꯒꯤ ꯖꯦꯟ ꯁ꯭ꯇꯦꯠ ꯍꯥꯏꯕꯁꯤ ꯃꯥꯅ ꯑꯩꯈꯣꯏꯒꯤ ꯗꯦꯃꯣꯀ꯭ꯔꯦꯁꯤꯒꯤ ꯐꯣꯔ ꯁ꯭ꯇꯦꯠ ꯍꯥꯏꯔꯤꯅꯤ꯫ ꯖꯨꯗꯤꯁꯤꯌꯥꯔꯤ, ꯑꯩꯈꯣꯏꯒꯤ ꯂꯦꯖꯤꯁꯂꯦꯆꯔ, ꯑꯦꯛꯖꯤꯀ꯭ꯌꯨꯇꯤꯚ ꯍꯥꯏꯅ ꯇꯧꯕꯁꯤꯗ ꯑꯩꯈꯣꯏꯒꯤ ꯄ꯭ꯔꯦꯁ ꯍꯥꯏꯅ ꯐꯣꯔ ꯄꯤꯂꯔꯅꯤ, ꯐꯣꯔ ꯁ꯭ꯇꯦꯠ ꯍꯥꯏꯅ ꯍꯥꯏꯔꯤꯅꯦꯕꯀꯣ꯫ ꯑꯁꯤ ꯂꯩꯔꯤꯕꯁꯤꯗ ꯉꯔꯥꯡ ꯑꯩꯈꯣꯏꯒꯤ ꯃꯥꯅ ꯕꯤꯁ꯭ꯋꯖꯤꯠꯅ ꯑꯩꯈꯣꯏ IPRꯒꯤ ꯑꯩꯈꯣꯏꯒꯤ ꯃꯤꯅꯤꯁꯇꯔ ꯕꯤꯁ꯭ꯋꯖꯤꯠꯅ ꯑꯩꯈꯣꯏꯒꯤ ꯖꯔꯅꯦꯂꯤꯁ ꯋꯦꯜꯐꯤꯌꯔ ꯁ꯭ꯀꯤꯝ ꯃꯈꯥꯗ ꯂꯩꯈꯤꯗ꯭ꯔꯕꯁꯤꯡꯒꯤ ꯖꯔꯅꯦꯂꯤꯁ ꯑꯃ ꯁꯤꯈꯤꯕ ꯃꯇꯝꯗ ꯃꯥꯅ ꯑꯦꯛꯁ ꯒ꯭ꯔꯦꯁꯤꯌꯥꯒꯤ ꯁꯦꯟꯐꯝ ꯂꯨꯄꯥ ꯂꯤꯁꯤꯡ ꯂꯥꯈ 2꯫ ꯂꯥꯈ 2 ꯍꯥꯏꯕ, ꯑꯗꯣ ꯑꯩꯈꯣꯏꯅ ꯂꯥꯈ 5 ꯄꯤꯕꯤꯌꯨꯅ ꯑꯩꯈꯣꯏ ꯗꯤꯃꯥꯟ ꯇꯧꯕꯅꯤ꯫ ꯑꯩꯈꯣꯏ ꯀꯩꯅꯣꯗ, ꯑꯝꯖꯨꯒꯤ ꯑꯩꯈꯣꯏꯒꯤ ꯆꯥꯔꯇꯔ ꯑꯣꯐ ꯗꯤꯃꯥꯟꯗ꯫ ꯑꯗꯣ ꯉꯁꯤ ꯁꯔꯀꯥꯔꯁꯤꯅ ꯑꯩꯈꯣꯏꯒꯤ ꯁꯨꯃꯥꯏꯅ ꯇꯧꯅ ꯂꯥꯈ 2 ꯄꯤꯕꯤꯕ ꯑꯩꯈꯣꯏ ꯌꯥꯝ ꯅꯨꯡꯉꯥꯏ꯫ ꯑꯗꯒꯤ ꯍꯧꯖꯤꯛ ꯖꯔꯅꯦꯂꯤꯁ ꯋꯦꯜꯐꯤꯌꯔ ꯁ꯭ꯀꯤꯝꯒꯤ ꯃꯈꯥꯗ ꯑꯩꯈꯣꯏꯒꯤ ꯑꯆꯧꯕ ꯁꯦꯟꯐꯝ ꯑꯃ ꯑꯩꯈꯣꯏꯒꯤ ꯍꯟꯗꯛ ꯂꯥꯛꯄ ꯑꯩꯈꯣꯏꯒꯤ ꯀꯩꯅꯣꯅ, ꯑꯣꯅꯔꯦꯕꯜ ꯆꯤꯐ ꯃꯤꯅꯤꯁꯇꯔ ꯃꯥ ꯀꯩꯅꯣꯗꯒꯤ ꯍꯧꯈꯤꯕꯅꯤ꯫ ꯄꯥꯎꯃꯤꯒꯤ ꯄꯥꯎꯃꯤꯗꯒꯤ ꯍꯧꯈꯤꯕꯅꯤ꯫ ꯑꯗꯣ ꯉꯔꯥꯡ ꯕꯤꯁ꯭ꯋꯖꯤꯠꯅ ꯑꯗꯨꯝ ꯍꯥꯏ, ꯑꯣꯅꯔꯦꯕꯜ ꯕꯤꯁ꯭ꯋꯖꯤꯠꯅ ꯄꯥꯎꯃꯤꯗꯒꯤ ꯍꯧꯈꯤꯕꯅꯤ꯫ ꯑꯗꯨꯅ ꯄꯥꯎꯃꯤꯒꯤ ꯋꯦꯜꯐꯤꯌꯔꯗ ꯃꯥꯅ ꯊꯋꯥꯏ ꯌꯥꯝ ꯌꯥꯎꯔꯤ, ꯃꯥꯏ ꯃꯈꯥ ꯇꯧꯔꯤ꯫ ꯑꯗꯨꯅ ꯑꯗꯨꯗꯒꯤ ꯂꯥꯛꯄ ꯀ꯭ꯔꯣꯔ ꯀꯌꯥꯅꯣ ꯑꯩ ꯀꯥꯎꯔꯦꯀꯣ, ꯑꯃ ꯊꯝꯈꯤꯕ ꯍꯟꯗꯛꯀꯤꯗꯣ꯫ ꯑꯗꯨꯗꯒꯤ ꯂꯥꯛꯄꯗꯨꯒꯤ ꯏꯟꯇꯔꯦꯁ ꯃꯌꯥꯝꯅ ꯃꯌꯥꯝ ꯁꯦꯟ ꯄꯤꯕ ꯉꯝꯃꯤ ꯈꯣꯠꯂꯤ ꯍꯥꯏꯕꯁꯤ ꯍꯥꯏꯌꯦꯕꯀꯣ꯫ ꯌꯥꯝ ꯅꯨꯡꯉꯥꯏ꯫ ꯑꯗꯨꯒꯤ ꯃꯇꯥꯡꯗ ꯍꯧꯖꯤꯛ ꯑꯩꯈꯣꯏ ꯖꯔꯅꯦꯂꯤꯁ ꯄꯦꯟꯁꯟ ꯍꯧꯖꯤꯛ ꯄꯤꯔꯤꯁꯤ ꯂꯨꯄꯥ 4,000ꯅꯤ꯫ ꯑꯗꯒꯤ ꯑꯩꯈꯣꯏ ꯋꯤꯗꯣ ꯄꯦꯟꯁꯟ ꯍꯥꯏꯇꯥꯔꯦꯅꯦ, ꯑꯩꯈꯣꯏ ꯃꯥꯒꯤ ꯀꯩꯅꯣ ꯅꯣꯃꯤꯅꯤꯗꯣ, ꯑꯗꯨꯅ ꯂꯨꯄꯥ 2,000 ꯈꯛꯇꯅꯦꯕ꯫ ꯂꯨꯄꯥ ꯂꯤꯁꯤꯡ ꯑꯩꯈꯣꯏꯅ ꯍꯥꯏꯕꯗꯤ ꯂꯨꯄꯥ ꯂꯤꯁꯤꯡ ꯑꯩꯈꯣꯏꯒꯤ ꯀꯩꯅꯣꯗ ꯍꯦꯟꯒꯠꯄꯤꯌꯨ, 10,000 ꯍꯦꯟꯒꯠꯄꯤꯌꯨ ꯍꯥꯏꯕꯁꯤ ꯍꯟꯗꯛꯀꯤ ꯃꯃꯥꯡꯒꯤ ꯏꯂꯦꯛꯁꯟꯗꯁꯨ ꯑꯩꯈꯣꯏꯒꯤ ꯃꯁꯤꯗ ꯑꯩꯈꯣꯏꯒꯤ BJPꯒꯤ ꯑꯩꯈꯣꯏꯒꯤ ꯁ꯭ꯇꯦꯠꯀꯤ ꯄ꯭ꯔꯁꯤꯗꯦꯟ ꯑꯣꯏꯔꯤꯕ ꯕꯕꯥꯅꯟꯗ ꯂꯣꯏ ꯄꯨꯝꯅꯃꯛꯅ ꯃꯣꯏꯅ ꯑꯁꯤꯗꯤ ꯍꯦꯟꯒꯠꯂꯒꯅꯤ ꯍꯥꯏꯅ ꯂꯥꯎꯊꯣꯛꯈ꯭ꯔ ꯂꯩꯔꯕꯅꯦꯕ꯫ ꯑꯗꯨꯅ ꯑꯩꯈꯣꯏ ꯃꯁꯤ ꯊꯕꯛꯇꯒꯤ ꯄꯣꯊꯥꯈ꯭ꯔꯕ ꯑꯍꯜ ꯑꯣꯏꯔꯕ ꯃꯇꯝꯗ ꯑꯁꯤ ꯇꯧꯕꯤꯌꯨ ꯍꯥꯏꯕꯁꯤ ꯃꯥꯅ ꯑꯗꯨꯗꯁꯨ ꯌꯥꯔꯒꯅꯤ꯫ ꯑꯗꯨ ꯀꯦꯕꯤꯅꯦꯠꯇ ꯄꯨꯊꯣꯛꯑ ꯈꯟꯅꯅꯤ ꯍꯥꯏꯕꯒꯤ ꯁꯥꯏꯟ ꯑꯃ ꯑꯩꯈꯣꯏꯒꯤ ꯏꯪꯒꯤꯠ ꯑꯃ ꯄꯤꯔꯛꯄꯁꯦ ꯃꯁꯤ ꯌꯥꯝ ꯅꯨꯡꯉꯥꯏ꯫ ꯑꯗꯒꯤ ꯑꯩꯈꯣꯏꯅ ꯍꯥꯏꯕꯅ ꯖꯔꯅꯦꯂꯤꯁ ꯄꯦꯟꯁꯟ ꯍꯧꯗꯣꯛꯄꯗ ꯌꯥꯎꯍꯧꯗ꯭ꯔꯕ ꯆꯍꯤ ꯍꯦꯜꯂꯕ ꯑꯩꯈꯣꯏꯒꯤ ꯖꯔꯅꯦꯂꯤꯁ ꯃꯌꯥꯝ ꯑꯃ ꯌꯥꯝ ꯁꯥꯡꯅ ꯋꯥꯖꯔꯕ ꯃꯌꯥꯝ ꯄꯨꯝꯅꯃꯛꯇꯣ ꯑꯗꯨꯁꯨ ꯌꯥꯎꯕ ꯌꯥꯍꯟꯕꯤꯌꯨ꯫ ꯑꯗꯨ ꯃꯣꯏꯅ ꯍꯦꯛ ꯍꯧꯕꯗꯒꯤ ꯁꯦꯟ ꯊꯤꯗꯧꯕ ꯃꯌꯥꯝ ꯄꯨꯝꯅꯃꯛꯇꯣ ꯑꯩꯈꯣꯏꯅ ꯄꯥꯊꯣꯛꯑ ꯂꯣꯏ ꯊꯤꯖꯒꯦ ꯍꯥꯏꯕꯗ ꯑꯗꯨꯁꯨ ꯃꯣꯏꯅ ꯌꯥꯎꯕ ꯌꯥꯅꯕ ꯑꯃ ꯇꯧꯕꯤꯔꯦ ꯍꯥꯏꯕꯁꯦ ꯃꯁꯤꯃ ꯈ꯭ꯋꯥꯏꯗꯒꯤ ꯍꯦꯟꯅ ꯌꯥꯝ ꯅꯨꯡꯉꯥꯏꯖꯕ ꯑꯃ ꯑꯣꯏꯅ ꯇꯧꯏ꯫ ꯑꯗꯒꯤ ꯑꯩꯈꯣꯏꯒꯤ ꯖꯔꯅꯦꯂꯤꯁ ꯄꯦꯟꯁꯟꯁꯤꯁꯨ ꯌꯥꯎꯕꯁꯨ ꯌꯥꯗ꯭ꯔꯕ, ꯆꯍꯤꯁꯨ ꯍꯦꯟꯗꯣꯛꯈ꯭ꯔꯕ ꯑꯍꯜ ꯂꯃꯟ ꯀꯌꯥ ꯑꯃ ꯂꯩꯔꯤꯕ꯫ ꯑꯗꯨꯗ ꯋꯥꯟ ꯇꯥꯏꯝꯒꯤ ꯄꯦꯟꯁꯟ ꯄꯤꯕꯤꯌꯨ ꯍꯥꯏꯅ ꯇꯣꯀꯂꯣ ꯂꯞ ꯃꯣꯏꯗ ꯂꯩꯕ ꯑꯃꯇ ꯑꯣꯏꯔꯁꯨ, ꯂꯨꯄꯥ ꯑꯃꯇ ꯑꯣꯏꯔꯒꯁꯨ ꯃꯌꯥꯝ ꯃꯃꯥꯡꯗ ꯒꯚꯔꯟꯃꯦꯟꯠꯅ ꯑꯁꯦ ꯃꯥꯕꯨ ꯔꯤꯀꯣꯛꯅꯥꯏꯖ ꯇꯧꯕꯤꯗꯅ ꯌꯥꯝ ꯋꯥꯖꯔꯝꯕꯅꯤ ꯖꯔꯅꯦꯂꯤꯁꯅ ꯍꯥꯏꯅ ꯃꯣꯏꯕꯨ ꯐꯤ ꯑꯃ ꯌꯥꯟꯕꯤꯗꯅ, ꯂꯩ ꯑꯃ ꯇꯧꯗꯅ ꯇꯧꯕꯤꯌꯨꯅ ꯍꯥꯏꯕꯗꯣ ꯑꯗꯨꯁꯨ ꯇꯧꯒꯅꯤ ꯍꯥꯏ꯫ ꯇꯉꯥꯏ ꯐꯗꯅ ꯁꯔꯀꯥꯔꯅ ꯄꯥꯏꯈꯠꯂꯤꯕ ꯊꯧꯔꯥꯡ ꯑꯁꯤ ꯑꯩꯈꯣꯏꯅ ꯇꯔꯥꯝꯅꯁꯨ ꯑꯣꯛꯐꯝ ꯊꯣꯛꯏ꯫ ꯑꯗꯨꯒ ꯁꯔꯀꯥꯔ ꯑꯁꯤꯅꯁꯨ ꯃꯔꯨꯑꯣꯏꯅ ꯆꯤꯐ ꯃꯤꯅꯤꯁꯇꯔ ꯑꯣꯏꯔꯤꯕ ꯑꯦꯟ ꯕꯤꯔꯦꯟ ꯃꯇꯝ ꯑꯃꯗ ꯑꯩꯈꯣꯏꯒꯤ ꯄꯥꯎꯃꯤ ꯑꯣꯏꯅ ꯌꯥꯝ ꯀꯟꯅ ꯆꯦꯜꯂꯝꯕ ꯃꯤꯁꯛ ꯑꯃꯁꯨ ꯑꯣꯏꯕꯅꯤꯅ, ꯃꯅꯤꯄꯨꯔꯒꯤ ꯄꯥꯎꯃꯤꯁꯤꯡꯒꯤꯗꯃꯛꯇ ꯆꯤꯐ ꯃꯤꯅꯤꯁꯇꯔꯅ ꯌꯥꯝ ꯀꯟꯅ ꯃꯤꯠꯌꯦꯡ ꯆꯪꯁꯤꯟꯕꯒ ꯂꯣꯏꯅꯅ ꯍꯥꯏꯔꯤꯕ ꯑꯝꯖꯨꯅ ꯇꯥꯜꯂꯤꯕ ꯑꯩꯈꯣꯏꯒꯤ ꯆꯥꯔꯇꯔ ꯑꯣꯐ ꯗꯤꯃꯥꯟꯁꯤꯡꯁꯤ ꯇꯉꯥꯏ ꯐꯗ꯭ꯔꯒꯗꯤ ꯍꯦꯟꯒꯠꯅꯅꯕ ꯈꯟꯅꯒꯦ ꯍꯥꯏꯕ ꯋꯥꯐꯝꯈꯛ IPRꯅ ꯊꯝꯕ ꯋꯥꯐꯝ ꯑꯁꯤꯃꯛ ꯌꯥꯝꯅ ꯊꯥꯒꯠꯅꯤꯡꯉꯥꯏ ꯑꯣꯏꯔꯦ ꯍꯥꯏꯕꯅꯤ ꯇꯥꯃꯣꯅ ꯊꯝꯕꯤꯔꯤꯕꯁꯤ꯫ ꯌꯥꯝ ꯅꯨꯡꯉꯥꯏꯖꯩ ꯇꯥꯃꯣ꯫ ꯃꯔꯛ ꯑꯁꯤꯗ ꯑꯇꯦꯟꯕ ꯕ꯭ꯔꯦꯛ ꯑꯃꯇꯪ ꯂꯧꯖꯒꯦ꯫ ꯑꯇꯦꯟꯕ ꯕ꯭ꯔꯦꯛꯀꯤ ꯃꯇꯨꯡꯗ ꯌꯦꯟꯒꯤ ꯃꯃꯜ ꯁꯥꯊꯤꯅ ꯍꯟꯊꯔꯛꯄꯗ ꯃꯅꯤꯄꯨꯔꯒꯤ ꯂꯧꯃꯤꯁꯤꯡ ꯇꯦꯡꯊꯥꯅꯔꯦ ꯍꯥꯏꯕ ꯑꯩꯈꯣꯏꯒꯤ ꯁꯅꯥ ꯂꯩꯕꯥꯛꯇ ꯐꯣꯡꯕ ꯄꯥꯎ ꯑꯁꯤꯒꯤ ꯃꯇꯥꯡꯗ ꯑꯃꯨꯛ ꯅꯩꯅꯖꯒꯦ꯫ ꯑꯇꯦꯟꯕ ꯕ꯭ꯔꯦꯛ ꯑꯃꯇꯪ ꯂꯧꯖꯒꯦ꯫ ꯃꯅꯤꯄꯨꯔꯗ ꯏꯍꯥꯟ ꯍꯥꯟꯕ ꯑꯣꯏꯅ ꯂꯝꯖꯤꯡꯕ ꯖ꯭ꯋꯦꯂꯔꯤꯅ ꯃꯥꯔꯀꯦꯠꯇ ꯐꯪꯕ ꯁꯅꯥ ꯃꯌꯥꯝꯁꯤꯒꯤ ꯀ꯭ꯋꯥꯂꯤꯇꯤ ꯆꯦꯛ ꯇꯧꯕꯒꯤ ꯈꯨꯗꯣꯡꯆꯥꯕ ꯄꯤꯖꯔꯤ꯫ ꯑꯗꯣꯝ ꯑꯗꯣꯝꯒꯤ ꯂꯩꯖꯔꯤꯕ ꯁꯅꯥꯗ ꯌꯥꯎꯔꯤꯕ ꯑꯦꯂꯣꯏ ꯑꯃꯗꯤ ꯏꯂꯤꯃꯦꯟꯠꯁ ꯀꯌꯥꯒꯤ ꯆꯥꯡ ꯃꯔꯤꯛ ꯆꯨꯝꯅ ꯑꯦꯀ꯭ꯌꯨꯔꯦꯠ ꯀ꯭ꯋꯥꯂꯤꯇꯤ ꯑꯃꯗꯤ ꯀ꯭ꯋꯥꯟꯇꯤꯇꯤꯒ ꯂꯣꯏꯅꯅ ꯈꯪꯍꯟꯕ ꯉꯝꯂꯒꯅꯤ꯫ ꯂꯝꯖꯤꯡꯕ ꯖ꯭ꯋꯦꯂꯔꯤꯅ ꯄꯤꯖꯔꯤꯕ ꯈꯨꯗꯣꯡꯆꯥꯕ ꯑꯁꯤ ꯂꯧꯕꯤꯍꯧ꯫ ꯑꯗꯣꯝꯒꯤ ꯁꯅꯥ ꯑꯗꯨ ꯁꯦꯡꯉꯤ ꯅꯠꯇ꯭ꯔꯒ ꯁꯦꯡꯗꯦ ꯍꯥꯏꯕꯒꯤ ꯆꯤꯡꯅꯕ ꯑꯗꯨ ꯀꯣꯛꯍꯟꯕꯤꯌꯨ꯫ ꯑꯀꯨꯞꯄ ꯃꯔꯣꯜꯒꯤꯗꯃꯛ ꯂꯝꯖꯤꯡꯕ ꯖ꯭ꯋꯦꯂꯔꯤꯗ ꯂꯦꯡꯁꯤꯟꯕꯤꯔꯛꯎ꯫ Lamjingba Jewellery. Good quality is our priority. Welcome to Times of Manipur. This is Haripriya Tongrong giving you the news in detail. ꯍꯥꯟꯅꯅ ꯐꯪꯂꯝꯕ ꯀꯪꯂꯥ ꯐꯨꯗꯀꯤ ꯄ꯭ꯔꯗꯛꯁꯤꯡꯒꯤ ꯃꯊꯛꯇ ꯑꯅꯧꯕ ꯄ꯭ꯔꯗꯛꯁꯤꯡ, ꯍꯥꯏꯕꯗꯤ ꯃꯤꯜꯀꯤ ꯕꯣꯜꯁ, ꯑꯁꯣꯃꯤꯌꯥ ꯃꯤꯛꯆꯔ ꯑꯃꯗꯤ ꯑꯂꯨ ꯚꯨꯖꯤꯌꯥꯅꯆꯤꯡꯕꯁꯤꯡ ꯑꯁꯤ ꯍꯧꯖꯤꯛ ꯍꯧꯖꯤꯛ ꯏꯔꯝꯗꯝꯒꯤ ꯀꯩꯊꯦꯜꯗ ꯐꯪꯂꯦ꯫ ꯀꯪꯂꯥꯒꯤ ꯑꯅꯧꯕ ꯄ꯭ꯔꯗꯛꯁꯤꯡ ꯑꯁꯤ ꯃꯌꯥꯝꯁꯨ ꯑꯃꯨꯛꯇꯪ ꯃꯍꯥꯎ ꯌꯦꯡꯕꯤꯌꯨ꯫ ꯀꯪꯂꯥ꯫ This program is brought to you by Lamjingba Jewellery. Good quality is our priority. ꯑꯃꯨꯛꯀ ꯍꯟꯅ ꯇꯔꯥꯝꯅ ꯑꯣꯛꯆꯔꯤ꯫ ꯇꯥꯃꯣ, ꯃꯈꯥ ꯇꯥꯅ ꯑꯩꯈꯣꯏꯒꯤ ꯁꯅꯥ ꯂꯩꯄꯥꯛꯀꯤ ꯑꯍꯥꯟꯕ ꯂꯩꯃꯥꯏꯗ ꯌꯦꯟꯒꯤ ꯃꯃꯜ ꯁꯥꯊꯤꯅ ꯍꯟꯊꯔꯛꯄꯗ ꯃꯅꯤꯄꯨꯔꯒꯤ ꯂꯧꯃꯤꯁꯤꯡ ꯊꯦꯡꯊꯥꯅꯔꯦ ꯍꯥꯏꯕ ꯑꯩꯈꯣꯏꯒꯤ ꯄꯥꯎ ꯑꯁꯤ ꯑꯈꯟꯅꯕ ꯄꯥꯎ ꯑꯣꯏꯅ ꯌꯥꯎꯔꯤ꯫ ꯂꯩꯔꯤꯕ ꯑꯩꯈꯣꯏꯒꯤ ꯃꯄꯥꯟꯗꯒꯤ ꯄꯨꯁꯤꯜꯂꯛꯄ ꯑꯩꯈꯣꯏꯒꯤ ꯌꯦꯟꯁꯤꯡ ꯑꯁꯤꯅ ꯃꯅꯤꯄꯨꯔꯗ ꯄꯣꯜꯇ꯭ꯔꯤ ꯐꯥꯔꯃꯤꯡ ꯇꯧꯕ ꯀꯥꯡꯕꯨꯁꯤꯡꯒꯤ, ꯑꯩꯈꯣꯏꯒꯤ ꯐꯥꯔꯃꯔꯁꯤꯡꯒꯤ, ꯃꯈꯣꯏꯒꯤ ꯂꯥꯏꯐꯇ, ꯄꯨꯟꯁꯤꯗ ꯑꯆꯧꯕ ꯆꯩꯊꯦꯡ ꯑꯃꯈꯛ ꯐꯪꯂꯦ ꯍꯥꯏꯕꯒꯤ ꯋꯥꯐꯝ ꯑꯃ ꯍꯥꯏꯔꯤꯕ ꯄꯥꯎ ꯑꯁꯤꯗ ꯐꯣꯡꯂꯤ꯫ ꯑꯩꯈꯣꯏꯒꯤ ꯃꯇꯥꯡ ꯑꯁ꯭ꯋꯥꯏꯗ ꯃꯄꯥꯟꯗꯒꯤ ꯄꯨꯁꯤꯜꯂꯛꯄ ꯌꯦꯟꯁꯤꯡ ꯑꯁꯤ ꯇꯉꯥꯏ ꯐꯗꯅ ꯑꯩꯈꯣꯏꯒꯤ ꯃꯥꯔꯀꯦꯠꯀꯤ ꯑꯣꯏꯅ ꯊꯥꯖꯤꯜꯂꯛꯄ, ꯃꯁꯤꯗ ꯀꯔꯤ ꯄꯤꯖꯔꯤ, ꯀꯔꯤ ꯄꯤꯖꯗꯦ, ꯀꯔꯝꯕ ꯍꯤꯗꯥꯛ ꯀꯥꯞꯄꯤ, ꯀꯥꯞꯇꯦ ꯑꯁꯤ ꯊꯣꯏꯗꯣꯛꯅꯗꯤ ꯈꯪꯕ ꯅꯠꯇꯕ, ꯃꯅꯤꯄꯨꯔꯒꯤ ꯑꯣꯏꯅꯗꯤ ꯁ꯭ꯇꯦꯠ ꯑꯁꯤꯗ ꯑꯩꯈꯣꯏꯒꯤ ꯊꯕꯛ ꯐꯪꯗꯕꯒꯤ ꯆꯥꯡꯁꯨ ꯌꯥꯝꯅ ꯂꯩꯕꯅꯤꯅ, ꯃꯁꯥꯅ ꯃꯁꯥꯕꯨ ꯊꯕꯛ ꯄꯤꯖꯅꯅꯕꯒꯤꯗꯃꯛꯇ ꯑꯩꯈꯣꯏꯒꯤ ꯄꯣꯜꯇ꯭ꯔꯤ ꯐꯥꯔꯃꯤꯡ ꯇꯧꯗꯨꯅ, ꯇꯣꯉꯥꯟ ꯇꯣꯉꯥꯟꯕ ꯐꯥꯔꯝ ꯇꯧꯗꯨꯅ ꯍꯤꯡꯖꯔꯤꯕ ꯃꯌꯥꯝ ꯑꯃ ꯂꯩꯔꯤ꯫ ꯃꯔꯛ ꯑꯁꯤꯗ ꯑꯩꯈꯣꯏꯒꯤ ꯄꯣꯜꯇ꯭ꯔꯤ ꯐꯥꯔꯃꯤꯡ ꯇꯧꯔꯤꯕ ꯀꯥꯡꯕꯨꯈꯩꯗ ꯑꯆꯧꯕ ꯆꯩꯊꯦꯡ ꯑꯃꯈꯛ ꯄꯤꯔꯦ ꯍꯥꯏꯕꯁꯤ, ꯃꯄꯥꯟꯗꯒꯤ ꯄꯨꯁꯤꯜꯂꯛꯏꯕ ꯌꯦꯟꯁꯤꯡ ꯑꯁꯤ ꯑꯩꯈꯣꯏꯅ ꯀꯗꯥꯏ ꯐꯥꯎꯕ ꯆꯦꯛ ꯇꯧꯕ ꯌꯥꯏ, ꯑꯃꯁꯨꯡ ꯃꯁꯤꯅ ꯑꯩꯈꯣꯏꯒꯤ ꯄꯣꯜꯇ꯭ꯔꯤ ꯐꯥꯔꯃꯤꯡ ꯇꯧꯔꯤꯕ ꯀꯥꯡꯕꯨꯁꯤꯡꯗ ꯑꯆꯧꯕ ꯆꯩꯊꯦꯡ ꯑꯃꯈꯛ ꯄꯤꯔꯦ ꯍꯥꯏꯕꯁꯤ ꯃꯇꯥꯡ ꯁ꯭ꯋꯥꯏꯗ ꯀꯔꯤ ꯊꯝꯕꯤꯅꯤꯡꯉꯤ? ꯀꯩꯅꯣ ꯀꯨꯃꯥꯔ, ꯉꯁꯤ ꯑꯩꯅ ꯀꯩꯅꯣ ꯍꯥꯏꯖꯅꯤꯡꯕꯗꯤ, ꯑꯩꯈꯣꯏ ꯁꯅꯥ ꯂꯩꯕꯥꯛꯀꯤ ꯑꯩꯈꯣꯏꯒꯤ ꯄꯥꯎꯁꯦ ꯌꯥꯝꯅ ꯃꯇꯥꯡ ꯆꯥꯏ, ꯑꯩ ꯌꯥꯝ ꯅꯨꯡꯉꯥꯏ꯫ ꯃꯁꯤ ꯑꯩꯈꯣꯏ ꯅꯩꯅꯗꯕ ꯌꯥꯗꯕꯅꯤ꯫ ꯍꯧꯖꯤꯛ ꯑꯩꯈꯣꯏꯒꯤ ꯃꯅꯤꯄꯨꯔꯗ ꯑꯩꯈꯣꯏꯒꯤ ꯂꯥꯏꯔꯤꯛ ꯂꯥꯏꯁꯨ ꯇꯝꯃꯒ ꯑꯩꯈꯣꯏꯒꯤ ꯊꯕꯛ ꯐꯪꯗꯅ ꯂꯥꯏꯔꯤꯛ ꯍꯩꯔꯕ ꯑꯩꯈꯣꯏꯁꯦ ꯑꯩꯈꯣꯏꯒꯤ ꯃꯅꯤꯄꯨꯔꯒꯤ ꯑꯦꯝꯄ꯭ꯂꯣꯏꯃꯦꯟ ꯑꯦꯛꯁꯆꯦꯟꯖꯗ ꯑꯩꯈꯣꯏꯒꯤ ꯃꯤꯡ ꯆꯜꯂꯒ ꯊꯕꯛ ꯐꯪꯗꯅ ꯂꯩꯁꯦ ꯃꯤ 8 ꯂꯥꯛꯁꯃꯨꯛꯅꯤ꯫ ꯑꯁꯤꯗ ꯆꯟꯗꯕ ꯀꯌꯥ ꯑꯃꯁꯨ ꯌꯥꯎꯔꯤꯕꯅꯤ꯫ ꯑꯁꯤ ꯑꯆꯟꯕꯒꯤꯅꯤꯀꯣ꯫ ꯑꯆꯟꯕ ꯑꯗꯨꯅ ꯈꯛꯇꯅꯤ꯫ ꯃꯅꯤꯄꯨꯔꯁꯦ ꯑꯩꯈꯣꯏꯒꯤ ꯊꯕꯛ ꯐꯪꯗ꯭ꯔꯕ, ꯑꯩꯈꯣꯏ ꯀꯪꯉꯥꯎꯅꯔꯕ ꯅꯍꯥꯔꯣꯜ ꯃꯌꯥꯝ ꯑꯃꯁꯨ ꯄꯔꯦꯡ ꯂꯦꯡ ꯂꯩꯔꯕꯅꯦꯕ꯫ ꯑꯗꯣ ꯉꯁꯥꯏꯒꯤ ꯑꯩꯈꯣꯏꯒꯤ ꯀꯟꯀ꯭ꯂꯦꯞ ꯀꯥꯏꯅ ꯇꯧꯔꯤꯕ ꯃꯌꯥꯝ, ꯀꯣꯔꯄꯣꯔꯦꯠ ꯕꯣꯗꯤ ꯀꯥꯏ ꯍꯥꯏꯔꯤꯁꯤꯡꯁꯦ, ꯑꯁꯤ ꯂꯝꯖꯤꯡꯕ ꯂꯩꯇꯅ ꯑꯉꯥꯡꯁꯤꯡꯁꯤ ꯑꯩꯈꯣꯏ ꯉꯥꯎꯗꯅ ꯂꯩꯕ ꯌꯥꯎꯔꯤꯕ ꯃꯤ ꯑꯗꯨꯒꯤ ꯑꯗꯨꯃꯛ ꯍꯧꯖꯤꯛꯀꯤ ꯗ꯭ꯔꯒ ꯆꯥꯕꯗꯒꯤ ꯀꯣꯒꯥꯏ ꯑꯃ ꯌꯥꯎꯔꯤꯕ, ꯑꯃꯥꯡꯕ ꯌꯥꯎꯔꯤꯅꯦꯕ꯫ ꯁꯨꯝꯕꯒꯤ ꯃꯇꯥꯡꯁꯤꯗ ꯑꯩꯈꯣꯏꯒꯤ ꯃꯣꯏꯕꯨ ꯁꯔꯀꯥꯔꯒꯤ ꯑꯩꯈꯣꯏꯒꯤ ꯏꯟꯗꯁꯇ꯭ꯔꯤ ꯑꯃꯗꯤ ꯂꯤꯡꯈꯠꯇꯅ ꯐꯦꯛꯇꯔꯤ ꯂꯤꯡꯈꯠꯂꯦꯔꯒꯅ ꯃꯤꯒꯤ ꯅꯍꯥꯔꯣꯟ ꯑꯗꯒꯤ ꯃꯤ ꯑꯅꯤ ꯐꯥꯎꯕ ꯊꯕꯛ ꯄꯤꯕ ꯉꯝꯕ ꯁꯔꯀꯥꯔ ꯅꯠꯇꯦꯕ ꯂꯩꯔꯤꯕꯁꯤ꯫ ꯁꯤ ꯀꯔꯝꯕ ꯀꯥꯏ ꯐꯦꯛꯇꯔꯤ ꯂꯩꯔꯤꯒꯦꯕ? ꯃꯅꯤꯄꯨꯔ ꯁꯔꯀꯥꯔꯅ ꯀꯩꯒꯤ ꯆꯥꯔꯥꯏ ꯐꯦꯛꯇꯔꯤ ꯂꯩꯔꯤꯒꯦ? ꯃꯣꯏ ꯀꯩ ꯇꯧꯕ ꯂꯩꯔꯤꯒꯦꯕꯀꯣ? ꯑꯗꯨꯅ ꯁꯤꯗ ꯁꯨꯝꯕ ꯃꯇꯥꯡꯁꯤꯗꯒꯤ ꯃꯁꯥꯅ ꯃꯁꯥꯕꯨ ꯊꯕꯛ ꯄꯤꯖꯅꯕ ꯑꯩꯈꯣꯏ ꯁꯨꯝꯕ ꯃꯇꯝꯁꯤꯗ ꯑꯩꯈꯣꯏ ꯃꯤꯠꯌꯦꯡꯁꯤ ꯌꯥꯝ ꯆꯪꯕ ꯇꯥꯏꯌꯦꯕ꯫ ꯑꯗꯨꯅꯅꯤ ꯑꯩꯈꯣꯏꯒꯤ ꯑꯣꯅꯔꯦꯕꯜ ꯆꯤꯐ ꯃꯤꯅꯤꯁꯇꯔ ꯑꯩꯈꯣꯏ ꯁ꯭ꯇꯥꯔꯠ ꯑꯞ ꯀꯥꯏꯅ ꯍꯟꯗꯛꯇ ꯇꯧꯕꯗꯣ, ꯍꯧꯗꯣꯛꯂꯤꯁꯦ꯫ ꯍꯧꯗꯣꯛꯈꯤ, ꯌꯥꯝ ꯐꯩ, ꯁꯤ ꯌꯥꯝ ꯐꯩꯀꯣ꯫ ꯁꯨꯃꯥꯏꯅ ꯇꯧꯗꯅ ꯍꯧꯖꯤꯛ ꯑꯩꯈꯣꯏ ꯃꯅꯤꯄꯨꯔꯗ ꯈ꯭ꯋꯥꯏꯗꯒꯤ ꯑꯩꯈꯣꯏꯒꯤ ꯊꯕꯛ ꯐꯪꯗ꯭ꯔꯕ ꯅꯍꯥꯔꯣꯟꯁꯤꯡꯁꯤꯗ ꯊꯕꯛ ꯄꯤꯔꯒ ꯃꯁꯥ ꯏꯟꯀꯝ ꯖꯦꯅꯦꯔꯦꯠ ꯇꯧꯅꯕ, ꯏꯟꯀꯝ ꯂꯥꯛꯅꯕ ꯂꯝꯕꯤꯗꯤ ꯑꯩꯈꯣꯏꯒꯤ ꯄꯣꯜꯇ꯭ꯔꯤ ꯐꯥꯔꯃꯤꯡ ꯇꯧꯕꯁꯤ ꯃꯅꯤꯄꯨꯔꯗ ꯌꯥꯝ ꯆꯨꯅꯕ ꯑꯃꯅꯦꯕ꯫ ꯌꯨꯝꯁꯥ ꯐꯤꯠ ꯀꯥꯏꯅ ꯇꯧꯔꯤꯕ ꯃꯌꯥꯝ ꯃꯈꯜ ꯃꯈꯜ ꯂꯩꯀꯥꯏ ꯂꯩꯀꯥꯏ ꯈꯨꯗꯤꯡꯗ ꯌꯦꯟ ꯂꯣꯏꯗꯅ ꯇꯧꯗꯅ ꯃꯆꯥ ꯁꯦꯝꯗꯅ ꯈꯣꯠꯇꯅ ꯊꯕꯛ ꯄꯤꯔꯤꯕ꯫ ꯌꯨꯝꯁꯥꯗꯅ ꯄꯤꯔꯤꯕꯁꯤ ꯃꯤ ꯀꯩꯅꯣꯒꯤ ꯃꯤ 500, 600 ꯍꯦꯟꯅ ꯄꯤꯔꯤꯕ꯫ ꯃꯥꯅ ꯑꯩꯈꯣꯏ ꯅꯍꯥꯔꯣꯟ ꯄꯤꯔꯤꯕ ꯃꯌꯥꯝ ꯄꯤꯔꯤꯕꯁꯦ꯫ ꯑꯗꯨꯅ ꯁꯨꯝꯕꯒꯤ ꯃꯌꯥꯝꯒꯤ ꯑꯩꯈꯣꯏ ꯄꯣꯜꯇ꯭ꯔꯤ ꯐꯥꯔꯃꯤꯡ ꯇꯧꯔꯤꯕ ꯃꯌꯥꯝ ꯄꯨꯝꯅꯃꯛꯁꯦ ꯑꯩꯈꯣꯏꯒꯤ ꯏꯟꯀꯔꯦꯖ ꯇꯧꯕ ꯇꯥꯏ꯫ ꯃꯥꯏ ꯏꯟꯀꯝ ꯖꯦꯅꯦꯔꯦꯠ ꯇꯧꯕ ꯑꯃ ꯄꯨꯝꯅꯃꯛ ꯍꯣꯠꯅꯕ ꯇꯥꯏꯌꯦꯕꯀꯣ꯫ ꯑꯗꯨꯅ ꯃꯁꯤꯒꯤꯗꯃꯛꯇ ꯃꯅꯤꯄꯨꯔ ꯁꯔꯀꯥꯔꯁꯨ ꯑꯩꯈꯣꯏꯒꯤ ꯑꯦꯅꯤꯃꯦꯜ, ꯑꯩꯈꯣꯏꯒꯤ ꯚꯦꯇꯦꯅꯔꯤ ꯑꯦꯟ ꯑꯦꯅꯤꯃꯦꯜ ꯍꯁꯕꯦꯟꯗ꯭ꯔꯤ ꯂꯩꯔꯤ꯫ ꯑꯗꯒꯤ ꯃꯣꯏ ꯁꯤ ꯂꯩꯔꯤ, ꯃꯣꯏ ꯌꯦꯡꯁꯤꯟꯕ ꯂꯩꯔꯤꯕ꯫ ꯀꯃꯥꯏꯅ ꯇꯧꯔꯤ ꯈꯣꯠꯂꯤ ꯍꯥꯏꯕ꯫ ꯑꯗꯨꯅ ꯍꯧꯖꯤꯛ ꯌꯥꯝ ꯅꯨꯡꯅꯤꯡꯉꯥꯏ ꯑꯣꯏꯔꯗꯤ ꯁꯅꯥꯂꯩꯕꯥꯛꯀꯤ ꯄꯥꯎꯁꯤꯗ ꯑꯩꯈꯣꯏꯅ ꯈꯪꯕ ꯌꯥꯕꯗꯤ ꯃꯅꯤꯄꯨꯔꯗꯒꯤ ꯑꯆꯧꯕ ꯁ꯭ꯇꯦꯠꯁꯤꯡꯁꯤꯗꯒꯤ ꯑꯩꯈꯣꯏꯅ ꯀꯔꯝ ꯀꯔꯝꯕ ꯁ꯭ꯇꯦꯠꯁꯤꯡꯁꯤꯗ, ꯁꯣꯠꯊꯕ ꯁ꯭ꯇꯦꯠꯁꯤꯗ ꯑꯩꯈꯣꯏꯅ ꯄꯣꯠ ꯊꯥꯖꯤꯜꯂꯒ ꯊꯨꯒꯥꯏꯁꯤꯒꯦ, ꯃꯣꯏ ꯃꯥꯔꯀꯦꯠꯁꯦ ꯑꯩꯈꯣꯏꯅ ꯀꯦꯞꯆꯔ ꯇꯧꯁꯤꯒꯦ ꯀꯦꯞꯆꯔ ꯇꯧꯁꯤꯒꯦ ꯍꯥꯏꯕꯁꯤ ꯃꯤꯅ ꯌꯦꯡꯉꯦꯕ꯫ ꯍꯧꯖꯤꯛꯀꯤ ꯏꯟꯇꯔꯅꯦꯠꯀꯤ ꯖꯨꯒꯅꯤ, ꯑꯃ ꯇꯧ ꯖꯨꯒꯅꯤ, ꯀꯥꯏ ꯇꯧꯔꯤ, ꯀꯩ ꯇꯧꯔꯤ, ꯃꯣꯏꯒꯤ ꯀꯃꯥꯏꯅ ꯇꯧꯕꯅꯣ ꯀꯥꯏꯁꯤ ꯌꯦꯡꯉꯦꯕ ꯁꯤ꯫ ꯌꯦꯡꯉꯒ ꯃꯤ ꯊꯥꯗꯣꯛꯑ ꯌꯦꯡꯉꯀꯥꯟꯗ, ꯑꯣ, ꯃꯅꯤꯄꯨꯔꯁꯤꯗꯤ ꯄꯣꯜꯇ꯭ꯔꯤ ꯐꯥꯔꯃꯤꯡꯁꯦ ꯃꯥꯏ ꯄꯥꯛꯑꯦ, ꯂꯣꯏꯅꯃꯛꯁꯤꯒꯤ ꯗꯤꯃꯥꯟ ꯂꯩꯔꯦ, ꯂꯩꯔꯨꯔꯗꯤ ꯃꯁꯤ ꯑꯩꯈꯣꯏꯅ ꯊꯥꯖꯤꯜꯂꯁꯤ ꯍꯥꯏꯕꯗ ꯍꯔꯤꯌꯥꯅꯥ ꯑꯃꯁꯨꯡ ꯑꯟꯙ꯭ꯔ ꯄ꯭ꯔꯗꯦꯁꯇꯒꯤ ꯆꯤꯡꯕ ꯌꯦꯟꯅꯥꯎ ꯑꯃꯗ ꯂꯨꯄꯥ 50, ꯑꯗꯒꯤ ꯂꯨꯄꯥ 60 ꯄꯤꯕ ꯃꯌꯥꯝꯁꯤ ꯄꯨꯔꯥ ꯁꯤ ꯑꯦꯔꯣꯄ꯭ꯂꯦꯟꯗ ꯄꯨꯔꯛꯀꯅꯤ, ꯑꯃ ꯄꯨꯔꯛꯀꯥꯟꯗ ꯁꯤꯗ ꯃꯅꯤꯄꯨꯔꯗ ꯗꯝ ꯇꯧꯔꯀꯥꯟꯗ ꯃꯅꯤꯄꯨꯔ ꯂꯩꯔꯒ ꯑꯃꯨꯛ ꯑꯗꯨ ꯇꯧꯔꯛꯑꯦꯕ꯫ ꯁꯤꯒꯤ ꯃꯃꯥꯡꯗꯗꯤ ꯃꯅꯤꯄꯨꯔꯒꯤ ꯌꯦꯟ ꯂꯣꯏꯖꯔꯤꯕ ꯃꯌꯥꯝꯁꯤꯅ ꯃꯥ ꯍꯦꯆꯔꯤ, ꯌꯦꯟꯒꯤ ꯃꯔꯨꯝ ꯀꯣꯛꯅꯕ ꯃꯦꯆꯤꯟ ꯂꯩꯖꯗꯅ ꯑꯗꯨ ꯌꯣꯜꯂꯀꯥꯟꯗ ꯃꯥꯅ ꯃꯁꯥꯒꯤ ꯃꯔꯝꯗ ꯃꯅꯤꯄꯨꯔꯒꯤ ꯌꯦꯟ ꯂꯣꯏꯕꯁꯤꯗ ꯊꯥꯔꯒ ꯌꯣꯟꯖꯟꯕꯒꯤ ꯑꯅꯤꯅꯦꯕ꯫ ꯌꯦꯟ ꯃꯔꯨꯝ ꯀꯣꯜꯍꯟꯕꯒꯤꯁꯨ ꯐꯪꯖꯔꯦ, ꯁ꯭ꯋꯥꯏꯗ ꯇꯧꯔꯦꯕꯀꯣ꯫ ꯑꯗꯨꯕꯨ ꯍꯧꯖꯤꯛꯇꯤ ꯂꯝꯒꯤ ꯁꯅꯝ ꯃꯆꯤ ꯁꯥꯡꯉꯤ ꯍꯥꯏꯗꯅ ꯍꯔꯤꯌꯥꯅꯥ ꯑꯗꯩ ꯑꯟꯙ꯭ꯔ ꯄ꯭ꯔꯗꯦꯁꯀꯤ ꯆꯤꯡ ꯃꯌꯥꯝ ꯄꯨꯝꯅꯃꯛ ꯃꯌꯥꯝꯁꯤ ꯑꯗꯒꯤ ꯁꯤ ꯄꯨꯁꯤꯜꯂ ꯇꯧꯔꯒꯗꯤ ꯀꯞꯄꯛꯑꯦꯕ ꯁꯤ, ꯀꯞ ꯇꯥꯕꯅꯤ꯫ ꯑꯩꯒꯤ ꯀꯩꯅꯣꯗ, ꯑꯩꯒꯤ ꯄꯣꯠꯁꯤ ꯑꯩꯈꯣꯏꯒꯤ, ꯃꯥꯅ ꯑꯩꯈꯣꯏꯒꯤ, ꯃꯅꯤꯄꯨꯔꯗꯤ ꯏꯟꯗꯤꯌꯥꯒꯤ ꯀꯦꯞꯇꯤꯞ ꯃꯥꯔꯀꯦꯠꯅꯤ, ꯏꯟꯗꯤꯌꯥꯒꯤ ꯂꯂꯣꯟꯕ ꯀꯩꯊꯦꯜꯅꯦꯕ꯫ ꯄꯥꯟ ꯗꯨꯀꯥꯟ, ꯄꯥꯟ ꯗꯨꯀꯥꯟ ꯌꯣꯜꯂꯤ ꯃꯌꯥꯝꯁꯦ ꯑꯩꯈꯣꯏ ꯄꯣꯠ ꯑꯃ ꯌꯥꯎꯕ ꯅꯠꯇꯦ꯫ ꯅꯕꯀꯨꯃꯥꯔꯒ ꯁꯦꯠꯂꯤꯕ, ꯑꯩꯒ ꯆꯥꯔꯤꯕꯁꯦ ꯏꯟꯗꯤꯌꯥ ꯁꯥꯕ ꯉꯥꯛꯇꯅꯤ, ꯃꯅꯤꯄꯨꯔ ꯌꯥꯎꯕ ꯅꯠꯇꯦꯕ꯫ ꯃꯅꯤꯄꯨꯔꯒꯤ ꯁꯤ ꯆꯠꯈꯤꯕ꯫ ꯑꯗꯨꯅ ꯁꯤꯗ ꯑꯩꯈꯣꯏꯒꯤ ꯃꯤꯒꯤ ꯌꯦꯟ ꯂꯣꯏꯕꯁꯤꯗ ꯂꯣꯏꯕ ꯁꯦꯟ, ꯑꯉꯥꯡꯁꯤꯡ ꯃꯌꯥꯝ, ꯑꯗꯒꯤ ꯏꯃꯨꯡ ꯃꯌꯥꯝ ꯄꯨꯝꯅꯃꯛ ꯊꯕꯛ ꯄꯤꯕ ꯉꯝꯃꯦ꯫ ꯒꯚꯔꯟꯃꯦꯟꯠꯅ ꯃꯁꯤꯗ ꯆꯪꯒꯗꯕꯅꯦꯕ, ꯃꯤꯠꯌꯦꯡ ꯆꯪꯒꯗꯕꯅꯦꯕ꯫ ꯑꯗꯨꯅ ꯃꯁꯤ ꯍꯥꯠꯇꯣꯛꯄꯤꯅꯕ ꯍꯣꯠꯅꯩ, ꯀꯃꯥꯏꯅ ꯇꯧꯔꯛꯏꯅꯣ, ꯀꯃꯥꯏꯅ ꯄꯨꯁꯤꯜꯂꯛꯏꯅꯣ? ꯄꯨꯁꯤꯜꯂꯛꯇꯅꯕ ꯑꯐꯕꯗꯤ ꯂꯧꯕ ꯇꯥꯏ, ꯂꯧꯕꯕꯨꯗꯤ ꯂꯧꯔꯒꯁꯨ ꯑꯩꯈꯣꯏꯒꯤ ꯃꯥꯒꯤ ꯁꯤꯡꯈꯣꯏ ꯁꯤ ꯂꯧꯔꯒ ꯑꯩꯈꯣꯏ ꯁꯤꯗ ꯑꯃꯨꯛ ꯁꯦꯝꯕ ꯍꯥꯏꯕ ꯌꯥꯏ꯫ ꯑꯗꯨ ꯅꯠꯇꯅ ꯄꯨꯝꯅꯃꯛ ꯍꯥꯟꯅ ꯑꯩꯈꯣꯏꯒꯤ ꯃꯆꯤꯟꯖꯥꯛ, ꯑꯗꯒꯤ ꯍꯥꯟꯅꯒꯤ ꯃꯔꯨꯝ ꯀꯣꯛꯇꯅ ꯈꯣꯠꯇꯅ ꯃꯦꯆꯤꯟ ꯂꯩꯖꯔꯤꯕ ꯃꯌꯥꯝ ꯄꯨꯝꯅꯃꯛꯁꯤ ꯂꯣꯏꯅꯃꯛꯁꯤ ꯑꯥꯗꯒꯤ ꯌꯦꯟꯅ ꯐꯔꯦ, ꯊꯥ ꯑꯃꯗ ꯃꯔꯨꯝ ꯀꯣꯛꯏ ꯀꯥꯏ ꯍꯥꯏꯕ ꯃꯌꯥꯝꯗꯨ ꯂꯣꯏꯅꯃꯛꯁꯨ ꯃꯥꯡ ꯇꯥꯔꯦꯕ꯫ ꯑꯗꯨꯅ ꯃꯁꯦ ꯁꯅꯥ ꯂꯩꯕꯥꯛꯇ ꯏꯔꯤꯕ ꯃꯁꯤ ꯌꯥꯝꯅ ꯑꯦꯂꯥꯔꯃꯤꯡ ꯑꯣꯏꯅꯤꯡꯉꯥꯏꯅꯤ꯫ ꯑꯗ ꯑꯩꯅ ꯍꯥꯏꯖꯅꯤꯡꯕꯗꯤ ꯆꯦꯡ ꯑꯩꯈꯣꯏꯒꯤ ꯁꯤ ꯌꯦꯟꯅꯥꯎꯒꯤ ꯑꯩꯈꯣꯏꯒꯤ ꯆꯦꯡ ꯃꯆꯤꯟꯖꯥꯛ ꯑꯃꯗ, ꯕꯦꯒ ꯑꯃꯗ ꯂꯨꯄꯥ 2,200ꯗꯒꯤꯅ 300, 100 ꯄꯤꯕ ꯉꯝꯃꯤ꯫ ꯁꯤ ꯑꯩꯈꯣꯏ ꯕꯦꯄꯥꯔꯤ ꯄꯨꯁꯤꯜꯂꯛꯄ ꯉꯥꯛꯇꯅꯦꯕ꯫ ꯑꯁꯤꯒꯤ ꯃꯇꯥꯡ ꯑꯣꯅꯔꯦꯕꯜ ꯆꯤꯐ ꯃꯤꯅꯤꯁꯇꯔ ꯀꯔꯤ ꯍꯥꯏꯈꯤ? ꯃꯅꯤꯄꯨꯔꯗ ꯂꯣꯏꯔꯤꯕ ꯑꯩꯈꯣꯏ ꯌꯣꯛꯏꯕ ꯉꯥ ꯃꯌꯥꯝ ꯄꯨꯝꯅꯃꯛꯁꯤꯒꯤ ꯃꯥꯒꯤ ꯃꯆꯤꯟꯖꯥꯛ ꯄꯨꯝꯅꯃꯛꯁꯦ ꯆꯨꯖꯥꯛ ꯊꯥꯔꯒ ꯃꯥꯒꯤ ꯆꯥꯅꯕ ꯃꯌꯥꯝ ꯇꯧ, ꯒꯦꯍꯨ ꯃꯌꯥꯝ ꯇꯧ ꯇꯧꯔꯀꯥꯟꯗ ꯃꯁꯤ ꯁꯦꯝꯃꯅꯤ ꯍꯥꯏꯕꯒꯤ ꯍꯧꯔꯕꯅꯦꯕ꯫ ꯑꯗꯨ ꯅꯠꯇꯅ ꯌꯦꯟ ꯃꯆꯤꯟꯖꯥꯛ ꯃꯌꯥꯝ ꯄꯨꯁꯤꯜꯂꯛꯏ ꯃꯌꯥꯝꯁꯤꯡꯁꯦ, ꯁꯤꯁꯦ ꯑꯩꯈꯣꯏꯗꯒꯤ ꯁꯤ ꯇꯧꯔꯅꯤ ꯍꯧꯔꯕꯅꯦꯕ꯫ ꯂꯥꯎꯗꯤ ꯂꯥꯎꯊꯣꯛꯈ꯭ꯔꯦ꯫ ꯑꯗꯨ ꯊꯕꯛ ꯑꯣꯏꯅ ꯄꯥꯡꯊꯣꯛꯑꯀꯥꯟꯗ ꯃꯁꯤ ꯑꯩꯈꯣꯏꯒꯤ ꯌꯦꯟ ꯃꯆꯤꯟꯖꯥꯛꯁꯨ ꯑꯩꯈꯣꯏ ꯁꯤꯗ ꯁꯨꯡꯖꯕ, ꯐꯪꯍꯟꯕ, ꯌꯦꯟꯅꯥꯎꯁꯨ ꯑꯩꯈꯣꯏꯗꯒꯤ ꯐꯪꯍꯟꯕ, ꯑꯗ ꯏꯁꯥꯒꯤ ꯄꯣꯠꯊꯣꯛꯅ ꯏꯁꯥꯒꯤ ꯁꯦꯟꯊꯣꯛ ꯂꯝꯕꯤ ꯇꯥꯟꯖꯕ ꯍꯥꯏꯕꯁꯤꯃꯨꯛ ꯅꯨꯡꯉꯥꯏꯕ ꯂꯩꯕ ꯅꯠꯇꯦꯕ꯫ ꯃꯄꯥꯟꯗꯒꯤꯁꯨ ꯂꯧꯕ ꯇꯥꯏ, ꯑꯐꯕꯗꯤ ꯑꯩꯈꯣꯏꯅ ꯃꯇꯧ ꯇꯝꯕ ꯇꯥꯏ, ꯑꯗꯨꯕꯨ ꯃꯄꯥꯟꯒꯤ ꯑꯐꯕ ꯄꯣꯠꯇꯨꯅ ꯂꯣꯏꯅꯃꯛ ꯑꯩꯈꯣꯏ ꯍꯦꯛꯇ ꯀꯨꯞꯁꯤꯟꯈꯤꯗꯅ ꯃꯥꯡꯅꯤ ꯍꯥꯏꯇꯥꯔꯒꯗꯤ ꯑꯩꯈꯣꯏ ꯌꯦꯟ ꯂꯣꯏꯖꯔꯤꯕꯁꯤꯡ ꯄꯨꯝꯅꯃꯛꯁꯤꯒꯤ ꯏꯍꯧ ꯑꯃ ꯂꯥꯛꯇꯅ ꯃꯥꯒꯤ ꯁꯦꯟꯊꯣꯛ ꯂꯝꯕꯤ ꯀꯛꯈꯤꯗꯅꯀꯣ ꯂꯩꯈꯥ ꯇꯥꯕ ꯑꯣꯏꯗꯣꯏꯅꯤ꯫ ꯑꯗꯨꯅ ꯁꯅꯥ ꯂꯩꯕꯥꯛꯅ ꯏꯔꯤꯕ ꯄꯥꯎꯁꯤ ꯑꯩꯈꯣꯏꯒꯤ ꯍꯦꯗꯂꯥꯏꯟ ꯀꯥꯔꯤ꯫ ꯃꯅꯤꯄꯨꯔ ꯒꯚꯔꯟꯃꯦꯟꯠꯅ ꯁꯤꯗ ꯑꯩꯈꯣꯏꯒꯤ ꯀꯩꯅꯣꯒꯤ ꯑꯩꯈꯣꯏꯒꯤ ꯌꯦꯡꯁꯤꯟꯕ ꯑꯃ ꯇꯉꯥꯏ ꯐꯗꯦ꯫ ꯇꯉꯥꯏ ꯐꯗꯦ꯫ ꯁꯤꯗ ꯃꯔꯨ ꯑꯣꯏꯅ ꯑꯩꯈꯣꯏꯒꯤ ꯑꯦꯅꯤꯃꯦꯜ ꯍꯁꯕꯦꯟꯗꯔꯤ, ꯚꯦꯇꯦꯅꯔꯤ ꯑꯦꯟ ꯑꯩꯈꯣꯏꯒꯤ ꯑꯦꯅꯤꯃꯦꯜ ꯍꯁꯕꯦꯟꯗꯔꯤ ꯗꯤꯄꯥꯔꯠꯃꯦꯟꯁꯤꯡ ꯀꯔꯤ ꯂꯩꯒꯦ ꯍꯥꯏꯕ ꯌꯦꯡꯕꯤꯒꯗꯕꯅꯤ꯫ ꯂꯩꯕꯥꯛꯅꯤ, ꯑꯩꯈꯣꯏ ꯏꯟꯗꯤꯌꯥꯒꯤ ꯁ꯭ꯇꯦꯠ ꯑꯃ ꯑꯣꯏꯔꯨꯔꯕꯅꯤꯅ ꯄꯣꯠ ꯂꯧꯊꯣꯛ ꯂꯧꯁꯤꯟ ꯇꯧꯕ ꯈꯣꯠꯄ ꯃꯌꯥꯝ ꯂꯣꯏ ꯇꯧꯒꯗꯧꯅꯤ꯫ ꯑꯗꯨꯕꯨ ꯃꯅꯤꯄꯨꯔ ꯊꯣꯛꯆꯔꯤꯕ ꯄꯣꯠ ꯃꯌꯥꯝꯗꯣ ꯂꯣꯏꯅ ꯀꯨꯞꯈꯤꯗꯅ ꯃꯅꯤꯄꯨꯔꯒꯤ ꯂꯣꯏ ꯃꯥꯡꯉꯦ꯫ ꯃꯅꯤꯄꯨꯔꯒꯤ ꯍꯧꯗꯣꯡ ꯂꯩꯇ꯭ꯔꯦ, ꯍꯨꯏ ꯂꯩꯇ꯭ꯔꯦ, ꯎ ꯃꯈꯜ ꯇꯔꯦꯠ ꯍꯥꯏꯌꯨ ꯍꯥꯏꯕ ꯉꯝꯗ꯭ꯔꯦ, ꯃꯤ ꯐꯥꯎ ꯃꯨꯠꯇꯣꯔꯦꯕ꯫ ꯑꯩꯈꯣꯏꯗ ꯉꯥ ꯃꯈꯜ ꯇꯔꯦꯠ ꯍꯥꯏꯌꯨ ꯍꯥꯏꯕ ꯉꯝꯗ꯭ꯔꯦ, ꯑꯉꯥꯡꯗ ꯍꯥꯏꯕ ꯉꯝꯗ꯭ꯔꯦꯕ꯫ ꯌꯦꯛ ꯁꯂꯥꯏ ꯀꯥꯎꯁꯤꯜꯂꯛꯑꯦ꯫ ꯑꯗꯨꯅ ꯃꯅꯤꯄꯨꯔꯁꯦ ꯑꯩꯈꯣꯏꯒꯤ ꯃꯅꯤꯄꯨꯔ ꯏꯁꯥꯒꯤ ꯄꯣꯠꯊꯣꯛ ꯍꯥꯏꯕ ꯄꯣꯠ ꯃꯌꯥꯝ ꯑꯃꯁꯦ ꯃꯅꯤꯄꯨꯔꯒꯤ ꯂꯣꯀꯦꯜ ꯏꯟꯗꯤꯖꯤꯅꯁ ꯉꯥ ꯃꯌꯥꯝ ꯑꯃ ꯂꯣꯏ ꯃꯨꯠꯂꯦ꯫ ꯃꯩꯇꯩ ꯌꯦꯟ ꯍꯥꯏꯕ ꯍꯧꯖꯤꯛ ꯊꯤ ꯈꯪꯗ꯭ꯔꯦ꯫ ꯑꯃꯠꯇ ꯂꯣꯏ ꯂꯩꯇ꯭ꯔꯕꯅꯦꯕ꯫ ꯂꯣꯏ ꯃꯄꯥꯟꯗꯒꯤ ꯄꯨꯁꯤꯜꯂꯛꯄ ꯉꯥꯛꯇꯅ ꯑꯩꯈꯣꯏꯁꯦ ꯃꯍꯨꯠ ꯁꯤꯟꯈ꯭ꯔꯕꯅꯦꯕ꯫ ꯆꯦꯡ ꯐꯥꯎ ꯁꯨꯄꯔ ꯐꯥꯏꯟ ꯍꯥꯏꯅ꯫ ꯇꯉꯥꯏ ꯐꯗꯅ ꯃꯄꯥꯟꯗꯒꯤ ꯄꯨꯁꯤꯜꯂꯛꯏꯕꯁꯤꯡ ꯑꯁꯤ ꯈꯔ ꯊꯤꯡꯕ ꯑꯃꯁꯨꯡ ꯌꯦꯡꯁꯤꯟꯕ ꯑꯃ ꯍꯣꯏ, ꯇꯉꯥꯏ ꯐꯗꯦ꯫ ꯆꯪꯉꯤ꯫ ꯑꯗꯨꯅ ꯏꯔꯝꯒꯤ ꯄꯣꯠꯁꯦ ꯍꯥꯟꯅ ꯑꯩꯈꯣꯏꯅꯅꯦ, ꯏꯅꯥꯛ ꯈꯨꯟꯕ ꯍꯥꯏꯕꯁꯦ, ꯏꯅꯥꯛꯇ ꯂꯩꯕ ꯈꯨꯟꯕ ꯍꯩꯕ ꯃꯤꯗꯨꯕꯨ ꯏꯅꯥꯛ ꯈꯨꯟꯕ ꯀꯧꯋꯦ꯫ ꯍꯥꯏꯗꯤ ꯃꯩꯔꯩꯕꯥꯛ ꯅꯨꯡꯁꯤꯕ, ꯃꯥꯏ ꯄꯣꯠ ꯅꯨꯡꯁꯤꯕ, ꯄꯨꯊꯣꯛꯅꯕ ꯍꯣꯠꯅꯕ, ꯑꯗꯨꯕꯨ ꯏꯅꯥꯛ ꯈꯨꯟꯕ ꯍꯥꯏꯁꯤ ꯏꯅꯥꯛꯇ ꯂꯩꯕ ꯄꯣꯠ ꯈꯨꯟꯕ ꯍꯩꯕ ꯏꯅꯥꯛ ꯈꯨꯟꯕ ꯀꯧꯏ ꯍꯥꯏꯅ ꯑꯩꯈꯣꯏꯗꯤ ꯏꯁꯥꯒꯤ ꯄꯣꯠ ꯄꯣꯠꯊꯣꯛ ꯏꯔꯝꯗꯝ ꯅꯨꯡꯁꯤꯗ꯭ꯔꯦꯕ꯫ ꯃꯤꯒꯤ ꯂꯝꯗꯨ ꯌꯦꯡꯉꯦꯕ, ꯃꯤꯒꯤ ꯄꯣꯠꯇꯨꯅ ꯍꯦꯟꯅ ꯃꯤꯇꯥꯔꯦꯕ꯫ ꯑꯗꯨꯅꯅꯤ꯫ ꯑꯗꯨꯅ ꯃꯁꯤ ꯌꯦꯟ ꯂꯣꯏꯕꯁꯤꯡꯁꯤꯅ ꯑꯆꯧꯕ ꯑꯩꯈꯣꯏ ꯊꯕꯛ ꯄꯤꯔꯤꯕꯅꯤ꯫ ꯁꯤꯗꯒꯤ ꯑꯩꯈꯣꯏ ꯏꯟꯀꯝ ꯖꯦꯅꯦꯔꯦꯁꯟ ꯇꯧꯅ ꯂꯥꯛꯏꯕꯅꯤ꯫ ꯑꯗꯨꯅ ꯃꯁꯤ ꯁꯔꯀꯥꯔꯅ ꯃꯤꯠꯌꯦꯡ ꯆꯪꯕꯤꯌꯨ꯫ ꯑꯗꯨꯅ ꯄꯥꯎ ꯆꯦꯅ ꯃꯇꯝ ꯆꯥꯅ ꯄꯥꯎ ꯄꯤꯔꯛꯏꯕꯁꯦ ꯃꯁꯤ ꯂꯧꯁꯤꯟꯕꯤꯔꯀꯥꯟꯗ ꯀꯃꯥꯏꯅ ꯇꯧꯒꯦ ꯍꯥꯏꯅ ꯑꯩꯈꯣꯏ ꯄꯣꯜꯇ꯭ꯔꯤ ꯐꯥꯔꯃꯤꯡ ꯇꯧꯕꯤꯔꯣ ꯃꯌꯥꯝ ꯄꯨꯝꯅꯃꯛꯁꯤ ꯀꯟꯁꯤ꯫ ꯑꯗꯨꯒ ꯃꯄꯥꯟꯗꯒꯤꯁꯨ ꯂꯧꯁꯤ, ꯂꯧ ꯌꯥꯕ ꯑꯐꯕꯗꯤ ꯑꯩꯈꯣꯏ ꯇꯝꯁꯤ꯫ ꯑꯗꯨꯒ ꯑꯐꯕꯗꯨꯅ ꯄꯨꯝꯅꯃꯛ ꯍꯦꯛꯇ ꯑꯩꯈꯣꯏꯁꯤ ꯃꯥꯡꯍꯟꯒꯅꯤ, ꯀꯨꯞꯁꯤꯜꯂꯒꯅꯤ ꯍꯥꯏꯇꯥꯔꯒꯗꯤ ꯑꯩꯈꯣꯏ ꯈꯣꯡ ꯇꯤꯡꯊꯣꯛꯑꯒ ꯃꯤꯄꯥꯟ ꯇꯥꯡ ꯂꯩꯇꯥꯕꯅꯤ, ꯀꯞꯇ ꯂꯩꯇꯥꯕꯅꯤ꯫ ꯑꯗꯨꯃꯥꯏꯅ ꯃꯁꯤꯗ ꯑꯩ ꯊꯝꯖꯒꯦ꯫ ꯇꯥꯃꯣ, ꯃꯇꯝꯁꯨ ꯂꯣꯏꯁꯤꯜꯂꯛꯂꯦ꯫ ꯌꯥꯝ ꯇꯦꯟꯇꯛꯅ ꯑꯩꯈꯣꯏꯒꯤ ꯑꯥꯏꯖꯣꯜꯗ ꯍꯥꯏꯕ ꯇꯥꯔꯦ, North East Forum for Indigenous People ꯑꯅ ꯃꯣꯏꯒꯤ ꯅꯣꯔꯠ ꯏꯁꯇ ꯂꯩꯕ ꯁ꯭ꯇꯦꯠ, ꯇꯣꯉꯥꯟ ꯇꯣꯉꯥꯟꯕ ꯁ꯭ꯇꯦꯠ ꯇꯔꯨꯛꯀꯤꯗ ꯂꯩꯔꯤꯕ CSOꯁꯤꯡꯅ ꯄꯨꯟꯁꯤꯜꯂ ꯁꯦꯝꯕ ꯑꯩꯈꯣꯏꯒꯤ ꯑꯣꯔꯒꯅꯥꯏꯖꯦꯁꯟ ꯑꯁꯤꯅ ꯑꯥꯏꯖꯣꯜꯗ ꯄꯥꯡꯊꯣꯛꯄ ꯑꯩꯈꯣꯏꯒꯤ ꯃꯣꯏꯒꯤ ꯃꯤꯐꯝ ꯑꯃ ꯄꯥꯡꯊꯣꯛꯈ꯭ꯔꯦ꯫ ꯃꯤꯐꯝꯗꯨꯗ ꯂꯩꯔꯤꯁꯤ ꯅꯣꯔꯠ ꯏꯁꯇ ꯃꯤꯇꯣꯞ ꯆꯪꯕ ꯊꯤꯡꯕ ꯌꯥꯎꯅ CABꯒꯤ ꯊꯕꯛ ꯊꯧꯔꯝꯁꯤꯡ ꯊꯤꯡꯅꯅꯕ ꯋꯥꯔꯦꯞ ꯂꯧꯈ꯭ꯔꯦ ꯍꯥꯏꯕꯒꯤ ꯋꯥꯐꯝ ꯑꯁꯤꯅꯤ꯫ ꯇꯉꯥꯏ ꯐꯗꯅ ꯑꯁꯥꯝꯗꯗꯤ NRSꯒꯤ ꯀꯩꯅꯣꯁꯨ ꯂꯩꯈ꯭ꯔꯦ꯫ ꯑꯗꯣ ꯂꯩꯔꯤꯕ ꯍꯧꯖꯤꯛꯀꯤ North East Forum for Indigenous Peopleꯅ ꯂꯧꯔꯤꯕ ꯋꯥꯔꯦꯞ ꯑꯁꯤ ꯑꯩꯈꯣꯏꯅ ꯀꯗꯥꯏ ꯐꯥꯎꯕ ꯌꯦꯡꯕ ꯌꯥꯕꯒꯦ? ꯈꯤꯇꯪ ꯇꯦꯟꯇꯛꯅ ꯀꯩꯅꯣ ꯇꯧꯏ, ꯀꯩꯅꯣ, ꯃꯁꯤꯗꯤ ꯅꯩꯅꯅꯤꯡꯉꯥꯏꯅꯤ꯫ ꯑꯩꯈꯣꯏ ꯌꯥꯝꯅ ꯆꯨꯝꯃꯤ꯫ ꯅꯣꯔꯠ ꯏꯁꯀꯤ ꯁ꯭ꯇꯦꯠ ꯑꯩꯈꯣꯏꯒꯤ ꯇꯔꯦꯠ ꯇꯔꯨꯛꯁꯤꯒꯤꯅ ꯑꯩꯈꯣꯏ ꯂꯧꯔꯤꯕ ꯃꯌꯥꯝꯒꯤ ꯃꯁꯤ ꯌꯥꯝ ꯆꯨꯝꯃꯦ꯫ ꯍꯧꯖꯤꯛ ꯅꯧꯀꯥꯟ ꯇꯥꯛꯄꯤꯈꯤꯕꯗꯨꯅꯤ꯫ ꯑꯁꯥꯝꯅ ꯍꯟꯗꯛ ꯑꯩꯈꯣꯏ NRCꯒꯤ ꯐꯥꯏꯅꯦꯜ ꯗ꯭ꯔꯥꯐ ꯐꯣꯡꯕ ꯂꯣꯏꯈ꯭ꯔꯕꯅꯤ꯫ ꯃꯤ ꯀꯩꯅꯣ, 19 ꯂꯥꯛꯁ ꯑꯗꯨ ꯂꯤꯁꯇ ꯌꯥꯎꯗ꯭ꯔꯕꯅꯤ꯫ ꯌꯥꯎꯗ꯭ꯔꯕꯅꯤ꯫ ꯃꯗꯨ ꯃꯣꯏꯁꯤ ꯀꯥꯏ ꯆꯪꯒꯗꯒꯦ ꯍꯥꯏꯕ ꯃꯇꯝꯗ ꯃꯥꯒꯤ ꯅꯥꯏꯕꯔ ꯁ꯭ꯇꯦꯠꯁꯤꯡ ꯃꯌꯥꯝꯗ ꯍꯧꯖꯤꯛꯇꯤ ꯅꯥꯒꯥꯂꯦꯟꯗꯤ ꯍꯧꯖꯤꯛꯀꯤ ꯁꯦꯀꯨꯔꯤꯇꯤ ꯀꯩꯅꯣ ꯊꯣꯝꯖꯤꯜꯂꯒ ꯉꯥꯛ ꯁꯦꯟꯕ ꯍꯧꯔꯦ꯫ ꯑꯗꯨꯅ ꯄꯨꯝꯅꯃꯛ ꯃꯌꯥꯝꯒꯤ ꯆꯪꯐꯝ ꯑꯣꯏꯗꯣꯔꯤꯁꯦ ꯑꯩꯈꯣꯏ ꯒꯦꯠꯋꯦ ꯑꯣꯏꯔꯦ, ꯑꯩꯈꯣꯏꯁꯨ ꯑꯣꯏꯗꯣꯔꯤꯅꯤ꯫ ꯑꯗ ꯁꯤꯒꯤ ꯃꯔꯛꯁꯤꯗ ꯀꯦꯞ ꯆꯠꯅꯍꯟꯒꯅꯦꯅ ꯚꯥꯔꯠ ꯁꯔꯀꯥꯔꯅ ꯀꯦꯞ ꯆꯠꯅꯍꯟꯗꯕ ꯌꯥꯏ, ꯆꯠꯅꯍꯟꯒꯅꯤ ꯍꯥꯏꯔꯤꯁꯤꯅꯦꯕ꯫ ꯑꯗꯨꯒꯤ ꯃꯇꯥꯡꯁꯤꯗ ꯃꯁꯤꯗ ꯅꯣꯔꯠ ꯏꯁꯇ ꯂꯩꯔꯤꯕ ꯑꯩꯈꯣꯏ ꯁꯤꯗ ꯃꯦꯟꯄꯦꯛ ꯀꯥꯏꯅ ꯇꯧꯔꯤ ꯃꯌꯥꯝ ꯄꯨꯝꯅꯃꯛꯁꯦ ꯃꯁꯤ ꯌꯥꯝ ꯑꯦꯂꯥꯔꯃꯤꯡ ꯑꯣꯏꯒꯗꯕꯅꯤ꯫ ꯑꯗꯨ ꯃꯌꯥꯝ ꯄꯨꯝꯅꯃꯛ ꯑꯩꯈꯣꯏꯒꯤ ꯁꯔꯀꯥꯔꯁꯨ ꯃꯁꯤ ꯑꯦꯂꯥꯔꯃꯤꯡ ꯑꯣꯏꯒꯗꯕꯅꯤ꯫ ꯑꯗ ꯀꯦꯕ ꯆꯠꯅꯕ ꯌꯥꯔꯣꯏ꯫ ꯍꯥꯏꯕꯗꯤ ꯑꯩꯈꯣꯏꯒꯤ ꯑꯄꯤꯛꯄ ꯑꯩꯈꯣꯏꯒꯤ ꯐꯨꯔꯨꯞꯅꯦꯕ꯫ ꯑꯗꯣ ꯂꯣꯏꯅꯃꯛ ꯍꯧꯖꯤꯛ ꯂꯩꯔꯤꯕ ꯃꯌꯥꯝ ꯄꯨꯝꯅꯃꯛꯁꯦ ꯑꯩꯈꯣꯏꯅ ꯗꯣꯃꯤꯅꯦꯠ ꯇꯧꯈꯤꯕ ꯑꯩꯈꯣꯏ ꯃꯥꯡꯕ ꯇꯥꯔꯒꯗꯤ, ꯑꯩꯈꯣꯏ ꯏꯟꯗꯤꯌꯥꯒꯤ ꯃꯔꯛꯇ ꯂꯩꯔꯒꯁꯨ ꯏꯟꯗꯤꯌꯥꯒꯤ ꯑꯣꯏꯅ ꯑꯗꯨꯝ ꯑꯩꯈꯣꯏ ꯂꯩꯖꯔꯤ꯫ ꯑꯗꯨꯒꯁꯨ ꯃꯁꯤ ꯏꯟꯅꯔ ꯂꯥꯏꯟ ꯄꯥꯔꯃꯤꯠ ꯁꯤꯁꯇꯦꯝ ꯆꯠꯅꯍꯟꯗꯅ ꯂꯩꯕ ꯌꯥꯕꯅ ꯀꯩꯅꯣ, ꯂꯩꯇ ꯌꯥꯕꯅ ꯀꯔꯤꯅꯣ ꯍꯥꯏꯕꯗꯣ ꯇꯧꯁꯤ ꯍꯥꯏꯕꯅꯦꯕ꯫ ꯑꯥꯏꯟꯒꯤ ꯃꯇꯨꯡ ꯏꯟꯅ ꯇꯧꯁꯤ ꯍꯥꯏꯕꯅꯦ꯫ ꯑꯩꯈꯣꯏꯅ ꯇꯥꯜꯂꯤꯕ ꯗꯥꯕꯤꯒꯤꯁꯨ ꯌꯥꯝ ꯃꯇꯤꯛ ꯆꯥꯕꯅꯦꯕ꯫ ꯑꯗ ꯏꯟꯗꯤꯌꯥ ꯒꯚꯔꯟꯃꯦꯟꯠꯅ ꯃꯁꯤ ꯌꯥꯔꯣꯏ, ꯑꯩꯈꯣꯏ ꯀꯦꯕꯁꯦ ꯑꯩꯈꯣꯏꯒꯤꯗ ꯆꯠꯅꯍꯟꯒꯅꯤ, ꯁꯤ ꯇꯧꯅꯤ, ꯑꯃ ꯇꯧ ꯍꯥꯏꯕ ꯃꯇꯥꯡꯗ ꯁꯤꯒꯤ ꯃꯔꯛꯁꯤꯗ ꯑꯩꯈꯣꯏ ꯍꯧꯖꯤꯛꯀꯤ ꯑꯥꯏꯖꯣꯜꯗ ꯅꯠꯇ꯭ꯔꯥ? ꯑꯥꯏꯖꯣꯜꯗ꯫ ꯑꯗ ꯐꯝꯃꯤꯕꯁꯦ ꯃꯇꯥꯡ ꯑꯃ ꯆꯥꯏ꯫ ꯑꯗꯨꯅ ꯃꯅꯤꯄꯨꯔꯗ ꯂꯩꯕ CSOꯁꯤꯡ ꯃꯌꯥꯝ ꯄꯨꯝꯅꯃꯛꯁꯦ ꯑꯦꯂꯥꯔꯃꯤꯡ ꯑꯣꯏꯒꯗꯕꯅꯤ꯫ ꯑꯗꯨꯒ ꯅꯣꯔꯠ ꯏꯁꯀꯤ ꯑꯣꯏꯅ ꯃꯌꯥꯝ ꯍꯧꯔꯛꯄꯗꯤ ꯑꯩꯈꯣꯏ ꯃꯌꯥꯝ ꯃꯤꯡꯁꯦ ꯆꯣꯡꯁꯤꯟꯗꯅ ꯑꯩꯈꯣꯏ ꯌꯥꯎꯒꯗꯕꯅꯤ꯫ ꯑꯆꯨꯝꯕ ꯂꯩꯕꯥꯛ ꯀꯟꯅꯕ ꯑꯃ ꯇꯧꯕꯁꯤ ꯑꯩꯈꯣꯏ ꯌꯥꯎꯒꯗꯕꯅꯤ꯫ ꯑꯗꯨꯅ ꯃꯗꯨ ꯌꯥꯝ ꯐꯩ ꯍꯥꯏꯕꯁꯤ ꯍꯥꯏꯖꯒꯦ꯫ ꯑꯗꯨꯅ ꯍꯧꯖꯤꯛ ꯑꯩꯈꯣꯏ ꯁꯃꯟ ꯀꯥꯁꯤ ꯌꯥꯝ ꯃꯇꯦꯛ ꯑꯃ ꯂꯧꯖꯒꯦ, ꯃꯤꯅꯤꯠ 2ꯗ ꯑꯃ, ꯁꯦꯀꯦꯟ ꯑꯝꯇ꯫ ꯌꯥꯅꯤ, ꯌꯥꯅꯤ, ꯇꯥꯏ꯫ ꯃꯅꯤꯄꯨꯔꯗ ꯃꯤꯇꯣꯞ ꯆꯪꯕ ꯊꯤꯡꯒꯅꯤ, ꯑꯗꯨ ꯇꯧꯒꯅꯤ ꯍꯥꯏꯔꯒꯅ ꯃꯅꯤꯄꯨꯔ ꯒꯚꯔꯟꯃꯦꯟꯠꯁꯤ ꯌꯥꯝ ꯐꯥꯒꯤ ꯇꯥꯔꯦꯕ꯫ ꯍꯧꯖꯤꯛ ꯖꯤꯔꯤꯕꯥꯝꯗ ꯂꯩꯔꯤꯕ ꯑꯩꯈꯣꯏ ꯖꯤꯔꯤꯕꯥꯝ ꯐꯣꯔꯦꯅꯔ ꯆꯦꯛ ꯄꯣꯁꯠꯁꯦ ꯑꯉꯛꯄ ꯁꯪꯒꯣꯜꯒꯤ ꯇꯥꯏꯞꯇ ꯂꯩ꯫ ꯑꯗꯨꯗ ꯃꯁꯤꯗ ꯑꯩꯈꯣꯏꯒꯤ ꯆꯪꯉꯛꯄ ꯃꯌꯥꯝ ꯃꯤꯇꯣꯞ ꯆꯪꯉꯛꯄꯗ ꯌꯦꯡꯉ ꯑꯥꯙꯥꯔ ꯀꯥꯔꯗ, ꯑꯗꯒꯤ ꯃꯥꯒꯤ ꯄꯥꯟ ꯀꯥꯔꯗ, ꯑꯗꯒꯤ ꯚꯣꯇꯔ ID card ꯌꯦꯡꯕ ꯃꯇꯝꯗ ꯃꯁꯤ ꯁꯥꯖꯤꯟꯅꯕ ꯌꯥꯝ ꯌꯥꯎꯋꯤꯗꯅ꯫ ꯑꯁꯦꯡꯕ ꯆꯨꯝꯕ꯭ꯔꯥ ꯌꯦꯡꯕꯗ ꯑꯩꯈꯣꯏ ꯕꯥꯏꯑꯣꯃꯦꯇ꯭ꯔꯤꯛ ꯃꯦꯆꯤꯟ ꯑꯃ ꯆꯪꯉꯦꯕ꯫ ꯕꯥꯏꯑꯣꯃꯦꯇ꯭ꯔꯤꯛ ꯃꯦꯆꯤꯟꯁꯦ ꯍꯧꯖꯤꯛ ꯖꯤꯔꯤꯕꯥꯝꯗ ꯂꯩꯔꯤꯕ ꯐꯣꯔꯦꯅꯔ ꯆꯦꯛ ꯄꯣꯁꯠ ꯁꯤꯗ ꯊꯝꯕ ꯉꯝꯗꯦꯕ꯫ ꯂꯨꯄꯥ ꯀ꯭ꯔꯣꯔ 1 ꯄꯤꯕ ꯅꯠꯇꯦꯕ꯫ ꯁꯤꯗ ꯀꯃꯥꯏꯅ ꯇꯧꯗꯅ ꯁꯤ ꯑꯩꯈꯣꯏ ꯃꯤꯇꯣꯞꯀꯤ ꯉꯥꯛꯊꯣꯛꯅꯕꯒꯤ ꯁꯔꯀꯥꯔꯅ ꯄꯨꯛꯅꯤꯡ ꯆꯪꯉꯤ ꯍꯥꯏꯗꯣꯏꯅꯣꯕ? ꯑꯗꯒꯤ ꯑꯗꯨꯒꯤ ꯑꯣꯏꯔꯤꯕ ꯐꯣꯔꯦꯅꯔ ꯆꯦꯛ ꯄꯣꯁꯠꯇꯨꯗ ꯑꯩꯈꯣꯏ CCTV camera install ꯇꯧꯒꯗꯕꯅꯦꯕ꯫ ꯆꯦꯟꯈꯤꯕ, ꯅꯥꯟꯊꯣꯛꯈꯤꯕ, ꯁꯤ ꯇꯧꯕ ꯃꯌꯥꯝ ꯄꯨꯝꯅꯃꯛꯁꯦ꯫ ꯑꯗꯨꯕꯨ CCTV camera ꯑꯃ ꯑꯩꯈꯣꯏ ꯂꯨꯄꯥ 25,000ꯇꯪ ꯆꯪꯉꯒ ꯄꯥꯟꯕ ꯌꯥꯕꯗꯣ ꯁꯔꯀꯥꯔꯅ ꯇꯧꯗꯦꯕ꯫ ꯑꯗꯨꯅꯗꯤ ꯚꯥꯔꯠ ꯁꯔꯀꯥꯔꯒ ꯃꯅꯤꯄꯨꯔ ꯁꯔꯀꯥꯔ ꯃꯥꯟꯅꯔꯀꯥꯟꯗ ꯖꯤꯔꯤꯕꯥꯝꯁꯤ ꯒꯦꯠꯋꯦꯁꯤꯗ ꯆꯪꯅꯕ ꯂꯣꯏꯅꯃꯛ ꯁꯤꯜꯂꯕ꯭ꯔꯥ ꯍꯥꯏꯕ ꯑꯃ ꯂꯥꯛꯑꯦꯕ꯫ ꯍꯧꯖꯤꯛ ꯑꯩꯈꯣꯏꯒꯤ ꯖꯤꯔꯤꯕꯥꯝꯒꯤ ꯑꯩꯈꯣꯏ ꯃꯨꯕꯤ ꯑꯩꯈꯣꯏꯒꯤ SP ꯊꯋꯥꯏ ꯌꯥꯎꯔꯤ꯫ ꯃꯥꯅ ꯕꯔꯥꯛ ꯇꯨꯔꯦꯟꯗ ꯑꯩꯈꯣꯏ ꯃꯣꯇꯣꯔ ꯕꯣꯠ ꯇꯧꯔ ꯆꯠꯇ ꯈꯣꯠꯇ ꯑꯍꯤꯡ ꯅꯨꯡ ꯇꯧꯕꯗꯨꯅ ꯇꯧꯕ ꯌꯥꯕ ꯇꯧꯔꯤꯑꯕ꯫ ꯑꯗꯨꯕꯨ ꯒꯚꯔꯟꯃꯦꯟꯠꯅ ꯕꯥꯏꯑꯣꯃꯦꯇ꯭ꯔꯤꯛ ꯃꯦꯆꯤꯟ ꯑꯃꯐꯥꯎ ꯊꯝꯕ ꯉꯝꯗꯗꯅ ꯑꯁꯤ ꯂꯩꯔꯤꯕ, ꯑꯗꯒꯤ CCTV camera install ꯇꯧꯗꯨꯅ ꯂꯩꯔꯕ, ꯑꯗꯒꯤ ꯐꯣꯔꯦꯅꯔ ꯆꯦꯛ ꯄꯣꯁꯠꯇꯨꯕꯨ ꯁꯪꯒꯣꯝꯒ ꯆꯞ ꯃꯥꯟꯅꯔꯤ꯫ ꯃꯥꯒꯤ ꯃꯦꯟ ꯄꯥꯋꯔ ꯋꯥꯠꯂꯤ, ꯁ꯭ꯇꯥꯐ ꯁ꯭ꯇꯔꯦꯡ ꯋꯥꯠꯂꯤ, ꯏꯟꯐ꯭ꯔꯥꯁ꯭ꯇ꯭ꯔꯛꯆꯔ ꯂꯩꯇꯦ꯫ ꯑꯗꯨꯗꯤ ꯑꯩꯈꯣꯏ ꯆꯩ ꯑꯃ ꯄꯥꯏꯔꯀꯥꯟꯗ ꯑꯩꯈꯣꯏ ꯐꯣꯔꯦꯅꯔ ꯆꯦꯛ ꯄꯣꯁꯠꯇ ꯐꯣꯔꯦꯅꯔ ꯉꯥꯛꯎ ꯍꯥꯏꯔꯗꯤ ꯀꯃꯥꯏꯅ ꯇꯧꯗꯣꯏꯅꯣ? ꯏꯀꯥꯏꯅꯤꯡꯉꯥꯏꯅꯦꯕ꯫ ꯁꯤ ꯒꯦꯠꯋꯦ ꯑꯣꯏꯔꯤꯅꯦꯕ꯫ ꯑꯗꯨ ꯁꯨꯃꯥꯏꯅ ꯃꯁꯤ ꯁꯤ ꯃꯇꯥꯡꯁꯤꯗ ꯑꯣꯅꯔꯦꯕꯜ ꯆꯤꯐ ꯃꯤꯅꯤꯁꯇꯔ ꯑꯗꯒꯤ ꯑꯇꯩ ꯃꯤꯅꯤꯁꯇꯔ ꯃꯌꯥꯝ ꯄꯨꯛꯅꯤꯡ ꯆꯪꯕꯤꯌꯨ꯫ ꯖꯤꯔꯤꯕꯥꯝꯒꯤ ꯐꯣꯔꯦꯅꯔ ꯆꯦꯛ ꯄꯣꯁꯠ ꯐꯖꯅ ꯁꯦꯝꯒꯠꯄꯤꯌꯨ꯫ ꯄꯨꯂꯤꯁꯀꯤ ꯁ꯭ꯇꯔꯦꯡ, ꯁ꯭ꯇꯥꯐ, ꯏꯟꯐ꯭ꯔꯥꯁ꯭ꯇ꯭ꯔꯛꯆꯔ ꯇꯧꯕꯤꯌꯨ, CCTV camera ꯊꯝꯕꯤꯌꯨ, ꯕꯥꯏꯑꯣꯃꯦꯇ꯭ꯔꯤꯛ ꯃꯦꯁꯤꯟ ꯇꯧꯕꯤꯌꯨ, ꯑꯗꯒꯤ ꯃꯣꯇꯣꯔ ꯕꯣꯠꯅꯆꯤꯡꯕ ꯇꯧꯗꯅ ꯈꯣꯠꯇꯅ ꯆꯠꯂꯤꯕ ꯃꯌꯥꯝ ꯄꯨꯝꯅꯃꯛꯁꯦ ꯍꯦꯟꯅ ꯇꯧ꯫ ꯑꯗꯨ ꯅꯠꯇ꯭ꯔꯒꯗꯤ ꯑꯁꯥꯝꯗꯒꯤ NRCꯒꯤ ꯍꯟꯗꯛ ꯐꯥꯏꯅꯦꯜ ꯗ꯭ꯔꯥꯐ ꯂꯣꯏꯈꯤꯕꯗ ꯃꯤ ꯂꯥꯈ ꯑꯩꯈꯣꯏ 19ꯗꯣ ꯑꯩꯈꯣꯏ ꯁꯣꯝꯗ ꯂꯥꯈ 10 ꯍꯦꯟꯅ ꯍꯥꯏꯖꯤꯜꯂꯛꯄ ꯌꯥꯏꯀꯣ꯫ ꯃꯁꯤ ꯌꯥꯝ ꯑꯦꯂꯥꯔꯃꯤꯡ ꯑꯣꯏꯕ ꯇꯥꯏ ꯍꯥꯏꯕꯁꯤ ꯑꯩ ꯁꯔꯀꯥꯔ ꯊꯝꯖꯒꯦ꯫ ꯇꯥꯃꯣ, ꯌꯥꯝ ꯅꯨꯡꯉꯥꯏꯖꯩ꯫ ꯉꯁꯤ ꯇꯥꯃꯣꯅ ꯂꯦꯡꯕꯤꯔꯛꯇꯨꯅ ꯉꯁꯤ ꯑꯌꯨꯛꯇ ꯐꯣꯡꯕ ꯇꯣꯉꯥꯟ ꯇꯣꯉꯥꯟꯕ ꯑꯩꯈꯣꯏꯒꯤ ꯄꯥꯎꯆꯦꯁꯤꯡꯒꯤ ꯑꯍꯥꯟꯕ ꯂꯩꯃꯥꯏꯗ ꯌꯥꯎꯔꯤꯕ ꯄꯥꯎꯁꯤꯡ ꯑꯁꯤꯒꯤ ꯃꯇꯥꯡꯗ ꯇꯥꯃꯣꯒꯤ ꯑꯣꯏꯕ ꯋꯥꯈꯜꯂꯣꯟ ꯈꯔ ꯊꯝꯕꯤꯕꯒꯤꯗꯃꯛ ꯉꯝꯈꯩ ꯂꯩꯇꯅ ꯊꯥꯒꯠꯆꯔꯤ꯫ ꯉꯁꯤꯒꯤ ꯑꯣꯏꯅꯗꯤ ꯇꯣꯝ TVꯅ ꯈꯨꯗꯣꯜ ꯇꯝꯖꯕ The Morning Talk, Raising the Voice ꯃꯤꯠꯌꯦꯡ ꯇꯥꯕꯤꯔꯤꯕ ꯈ꯭ꯋꯥꯏ ꯄꯨꯝꯅꯃꯛꯄꯨ ꯑꯃꯨꯛꯀ ꯍꯟꯅ ꯈꯨꯔꯨꯝꯖꯔꯤ꯫